ꯒꯨꯗ ꯏꯚꯤꯅꯤꯡ ꯃꯌꯥꯝ ꯀꯣ꯫ ꯃꯌꯥꯝ, ꯉꯁꯤ ꯇꯧꯗꯣꯏꯁꯦ ꯅꯣꯏꯒꯤ SSC GD class. ꯉꯔꯥꯡꯁꯤ ꯏꯌꯥꯔꯇꯦꯜꯒꯤ ꯅꯦꯠꯋꯥꯛꯁꯦ ꯌꯥꯝ ꯊꯤ ꯅꯨꯡꯉꯥꯏꯇꯦ ꯍꯥꯏꯕꯒꯤꯅꯦ, ꯉꯔꯥꯡ ꯀ꯭ꯂꯥꯁ ꯀꯩꯅꯣ ꯇꯧꯍꯧꯗ꯭ꯔꯦ꯫ ꯅꯦꯠꯋꯥꯛ ꯌꯥꯗꯕꯒꯤ ꯉꯔꯥꯡ ꯀ꯭ꯂꯥꯁ ꯇꯧꯗꯦ꯫ SSC GDꯒꯤ DQ ꯃꯦꯠꯁꯀꯤ ꯀꯣ, SSC GD maths DQ class, direct question ꯂꯥꯛꯄ ꯌꯥꯕ ꯀ꯭ꯂꯥꯁ ꯀꯣ꯫ ꯄ꯭ꯔꯣꯐꯤꯠ ꯂꯣꯁꯀꯤꯗꯤ ꯉꯁꯤꯁꯦ ꯑꯍꯨꯝꯁꯨꯕ ꯑꯣꯏꯗꯣꯏꯅꯤ꯫ ꯑꯗꯨ ꯇꯣꯇꯦꯜ ꯑꯩꯅ ꯀ꯭ꯂꯥꯁ ꯍꯧꯔꯛꯄꯁꯤ DCꯅ DQ ꯀ꯭ꯂꯥꯁꯁꯦ ꯄꯨꯂꯞ ꯄꯨꯟꯅ 17 ꯁꯨꯕꯗꯤ ꯑꯣꯏꯗꯣꯏꯕ ꯀꯣ꯫ ꯃꯌꯥꯝ, ꯉꯁꯤ ꯀ꯭ꯂꯥꯁꯁꯦ ꯈꯔ ꯏꯁꯄꯤꯁꯦꯜ ꯑꯣꯏꯗꯣꯏꯅꯤꯀꯣ꯫ ꯁꯤ ꯀ꯭ꯂꯥꯁꯁꯤ ꯀꯔꯝꯕ ꯇꯣꯄꯤꯛꯇ ꯇꯧꯗꯣꯏꯅꯣ ꯍꯥꯏꯔꯒꯗꯤ ꯄ꯭ꯔꯣꯐꯤꯠ ꯂꯣꯁꯀꯤꯅꯦ, ꯐꯣꯜꯇꯤ ꯋꯦꯠ, ꯐꯣꯜꯇꯤ ꯋꯦꯠ꯫ ꯐꯣꯜꯇꯤ ꯋꯦꯠ ꯍꯥꯏꯗꯤ ꯈꯪꯕ꯭ꯔꯥ? ꯐꯣꯜꯇꯤ ꯋꯦꯠ ꯍꯥꯏꯁꯤ ꯀꯔꯤ ꯑꯣꯏꯗꯣꯏꯅꯣ? ꯑꯔꯊ ꯈꯪꯕ꯭ꯔꯥ? ꯑꯩꯈꯣꯏꯒꯤ ꯀꯔꯤ, ꯃꯣꯏꯅ ꯁꯦꯔꯐꯂꯥꯗꯣ ꯑꯔꯥꯟꯕ ꯋꯦꯠ ꯍꯥꯏꯕꯅꯤꯀꯣ꯫ ꯉꯁꯥꯏꯒꯤ ꯑꯣꯏꯐꯝ ꯊꯣꯛꯄ ꯋꯦꯠꯇꯨ ꯅꯠꯇꯕꯤꯗ ꯑꯔꯥꯟꯕ ꯋꯦꯠ ꯁꯤꯖꯤꯟꯅꯕ ꯍꯥꯏꯇꯥꯔꯦ, ꯐꯣꯜꯇꯤ ꯋꯦꯠ ꯍꯥꯏꯁꯤꯀꯣ꯫ ꯐꯣꯜꯇꯤ ꯋꯦꯠꯀꯤ ꯃꯇꯥꯡꯗꯅꯦꯕꯀꯣ ꯁꯤ꯫ ꯑꯩꯈꯣꯏꯅꯅꯦ, ꯅꯨꯄꯥ ꯑꯃꯅ 1 kg ꯂꯨꯝꯕ ꯄꯣꯠ ꯑꯗꯣ, 1 kg ꯂꯨꯝꯕ ꯄꯣꯠꯇꯨ ꯃꯥꯅ 800 ꯒ꯭ꯔꯥꯝ ꯑꯣꯏꯅ ꯌꯨꯁ ꯇꯧꯔꯦꯕ꯫ 1 kg ꯂꯨꯝꯒꯗꯕꯗꯣ ꯃꯥꯅ 800 ꯒ꯭ꯔꯥꯝ ꯌꯨꯁ ꯇꯧꯔꯦꯕ꯫ ꯁꯤ ꯃꯇꯥꯡꯁꯤꯗ ꯃꯥꯁꯦ ꯀꯌꯥ ꯇꯣꯡꯗꯣꯏꯅꯣ ꯍꯥꯏꯇꯥꯔꯒꯗꯤ ꯀꯃꯥꯏꯅ ꯇꯧꯅꯤ? ꯑꯩꯈꯣꯏꯅ ꯑꯁꯦꯡꯕ ꯋꯦꯠꯁꯦ, ꯃꯥꯒꯤ ꯇ꯭ꯔꯨ ꯋꯦꯠꯁꯦ, ꯇ꯭ꯔꯨ ꯋꯦꯠ ꯍꯥꯏꯇꯥꯔꯦꯀꯣ, ꯍꯥꯟꯅꯒꯤ ꯂꯨꯝꯃꯒ ꯂꯩꯔꯤꯕ ꯑꯁꯦꯡꯕ ꯂꯨꯝꯐꯝ ꯊꯣꯛꯄ ꯋꯦꯠꯁꯦ ꯑꯩꯈꯣꯏꯅ SPꯅꯤ ꯂꯧꯒꯅꯦꯕ ꯀꯣ꯫ ꯑꯗꯨꯒ ꯃꯥꯅ ꯁꯤꯖꯤꯟꯅꯔꯤꯕ ꯑꯔꯥꯟꯕ ꯋꯦꯠ ꯍꯥꯏꯇꯥꯔꯦ, ꯐꯣꯜꯠ, FAULT, fault, ꯂꯥꯟꯅ ꯁꯤꯖꯤꯟꯅꯔꯤꯕ ꯋꯦꯠꯁꯦ ꯁꯤꯗꯩꯁꯤꯅ CPꯅꯤ ꯂꯧꯔ ꯍꯣꯠꯀꯗꯕ ꯑꯪꯀ꯫ ꯀꯔꯤꯒꯤꯅꯣ ꯈꯪꯕ꯭ꯔꯥ? ꯌꯦꯡꯉꯣ, ꯑꯩꯈꯣꯏ ꯒ꯭ꯔꯥꯝ ꯑꯃꯗ ꯂꯨꯄꯥ ꯂꯨꯄꯥ ꯄꯤ ꯂꯧꯔꯣ, 1 ꯒ꯭ꯔꯥꯝꯗ ꯃꯥꯅ ꯔꯨꯄꯤꯁ 10, ꯔꯨꯄꯤꯁ 1ꯅꯦꯅ ꯈꯜꯂꯁꯦꯕꯀꯣ꯫ ꯒ꯭ꯔꯥꯝ ꯑꯃꯗ ꯂꯨꯄꯥ ꯄꯤꯕ ꯄꯣꯠꯅꯤ ꯈꯜꯂꯁꯦꯕ ꯀꯣ꯫ ꯗꯨꯀꯥꯟꯗꯥꯔꯁꯤꯅ 800 ꯒ꯭ꯔꯥꯝꯁꯦ ꯃꯥꯅ ꯀꯁꯇꯃꯔꯗꯗꯤ ꯀꯦꯖꯤ ꯑꯃꯅꯦꯅ ꯌꯣꯟꯗꯣꯔꯤꯕꯀꯣ꯫ ꯑꯗꯣ ꯀꯁꯇꯃꯔꯗꯨꯗꯗꯤ ꯀꯦꯖꯤ 1 ꯌꯣꯜꯂꯃꯤꯅ ꯃꯥꯗꯤ ꯀꯁꯇꯃꯔꯒꯤ ꯋꯥꯈꯜꯗꯗꯤ ꯑꯩꯅ ꯂꯩꯔꯤꯁꯤ ꯀꯦꯖꯤ 1ꯒꯤ ꯄꯣꯠꯅꯤ ꯈꯜꯂꯅꯤ꯫ ꯀꯁꯇꯃꯔꯅ ꯂꯨꯄꯥ ꯀꯌꯥ ꯄꯤꯔꯛꯀꯅꯤ? ꯀꯦꯖꯤ 1ꯁꯦ ꯒ꯭ꯔꯥꯝ 1000 ꯅꯠꯇ꯭ꯔꯣ? 1000 ꯒ꯭ꯔꯥꯝ ꯅꯠꯇ꯭ꯔꯣ? ꯒ꯭ꯔꯥꯝ ꯑꯃꯗ ꯂꯨꯄꯥ ꯄꯤꯔꯕꯅꯤꯅ ꯀꯁꯇꯃꯔꯗꯨꯗ ꯀꯦꯖꯤ 1ꯒꯤ ꯃꯃꯜ ꯂꯨꯄꯥ ꯀꯌꯥ ꯄꯤꯔꯛꯑꯅꯤ? ꯂꯨꯄꯥ 1000 ꯄꯤꯔꯛꯑꯣꯏꯗ꯭ꯔꯥ? ꯌꯦꯁ, ꯂꯨꯄꯥ 1000 ꯄꯤꯔꯛꯀꯅꯦꯕ꯫ ꯀꯁꯇꯃꯔꯗꯒꯤ ꯃꯥꯅ ꯀꯌꯥꯅꯣ? ꯂꯨꯄꯥ 1000ꯅꯦ ꯐꯪꯉꯤꯁꯦ꯫ ꯒ꯭ꯌꯥꯟ ꯇꯥꯕ꯭ꯔꯥ ꯍꯥꯏꯁꯦ? ꯀꯁꯇꯃꯔꯅ ꯄꯤꯗꯣꯏ ꯂꯨꯄꯥ 1000ꯅꯦ꯫ ꯑꯗꯨꯕꯨ ꯃꯉꯣꯟꯗꯩꯗꯤ ꯀꯌꯥ ꯆꯠꯈꯤ? ꯒ꯭ꯔꯥꯝ ꯀꯌꯥꯒꯤꯅꯣ? ꯃꯉꯣꯟꯗ ꯆꯠꯈ꯭ꯔꯤꯅ ꯒ꯭ꯔꯥꯝ 800꯫ ꯒ꯭ꯔꯥꯝ 800 ꯂꯨꯄꯥ ꯀꯌꯥ ꯇꯥꯔꯅꯤ? ꯂꯨꯄꯥ 800ꯒꯤ ꯄꯣꯠ ꯆꯩꯁꯤ ꯀꯩꯗꯧꯕ? ꯂꯨꯄꯥ 800ꯒꯤ ꯑꯣꯏꯕ ꯚꯦꯂꯨꯁꯦ ꯆꯠꯈ꯭ꯔꯒ ꯂꯨꯄꯥ 1000 ꯐꯪꯕꯅꯦꯕ꯫ ꯁꯄꯣꯁ, ꯐꯣꯔ ꯑꯦꯛꯖꯥꯝꯄꯜ, ꯇꯤ ꯁꯥꯔꯠ ꯂꯨꯄꯥ 200 ꯄꯤꯕ ꯄꯣꯠ ꯑꯃ ꯇꯛ ꯂꯥꯎꯅ ꯃꯤꯉꯣꯟꯗ ꯄꯤꯊꯣꯛꯈ꯭ꯔꯒ ꯃꯤꯅ ꯂꯨꯄꯥ 300 ꯄꯤꯔꯛꯑꯗꯤ ꯅꯪ ꯂꯨꯄꯥ 100 ꯇꯣꯡꯉꯦ ꯍꯥꯏꯗꯣꯏ ꯅꯠꯇ꯭ꯔꯥ? ꯅꯪꯅ ꯌꯣꯟꯊꯣꯛꯈ꯭ꯔꯒ ꯐꯪꯉꯛꯄꯁꯤꯅ ꯅꯪꯒꯤ SP, ꯅꯪꯉꯣꯟꯗꯒꯤ ꯆꯠꯈꯤꯕ ꯚꯦꯂꯨꯁꯦ ꯀꯩꯅꯣꯁꯦ? ꯅꯪꯉꯣꯟꯗꯒꯤ ꯇꯤꯡꯈ꯭ꯔꯤ ꯄꯩꯁꯥ ꯚꯦꯂꯨꯗꯨ ꯁꯤꯅ 800, ꯁꯤꯅ ꯀꯣꯁ ꯄ꯭ꯔꯥꯏꯁ ꯑꯣꯏꯔꯣꯏꯗ꯭ꯔꯣ? ꯑꯗꯨꯅꯅꯦ ꯑꯩꯅ ꯍꯥꯏꯅꯤꯡꯉꯤꯁꯦ, ꯑꯁꯦꯡꯕ ꯋꯦꯠꯁꯤꯅ, ꯇ꯭ꯔꯨ ꯋꯦꯠꯁꯤꯅ SP, ꯑꯗꯨꯒ ꯃꯥꯅ ꯂꯥꯟꯅ ꯁꯤꯖꯤꯟꯅꯔꯤꯕ ꯐꯣꯜꯁ ꯋꯦꯠꯁꯤꯅ ꯀꯔꯤ? CP ꯂꯧꯑꯣꯕ꯫ ꯏꯔꯔ ꯍꯥꯏꯔꯒꯅ ꯀꯌꯥ ꯇꯥꯔꯦ ꯁꯤꯗ? ꯏꯔꯔꯗꯤ ꯀꯌꯥ ꯇꯥꯅꯤ? ꯑꯁꯣꯏꯕ ꯀꯌꯥ ꯂꯩꯔꯦ ꯍꯥꯏꯗꯣꯏꯅꯣ? ꯏꯔꯔꯁꯤꯅ ꯃꯔꯛꯀꯤ ꯀꯌꯥꯅꯣ ꯒꯦꯞ ꯂꯩꯁꯦ? ꯏꯔꯔꯁꯤ 200 ꯒ꯭ꯔꯥꯝ ꯑꯣꯏꯔꯣꯏꯗ꯭ꯔꯣ? ꯁꯨꯃꯥꯏꯅ ꯂꯣꯏꯅ ꯈꯪꯖꯤꯜꯂꯣ, ꯂꯣꯏꯅ ꯍꯪꯉꯦꯕ ꯁꯤ꯫ ꯑꯗꯨ ꯇꯥꯔꯗꯤ ꯃꯇꯥꯡꯁꯤꯗ ꯑꯩꯈꯣꯏꯅ ꯔꯦꯁꯤꯌꯣ ꯄꯥꯜꯂꯒ ꯍꯣꯠꯄ ꯌꯥꯏ ꯑꯪꯀꯁꯤ ꯀꯃꯥꯏꯅ? CPꯗꯨ ꯂꯨꯄꯥ 800 ꯂꯧꯔꯦ, SPꯗꯨꯅ 1000ꯅꯤ ꯂꯧꯔꯦ ꯍꯥꯏꯔꯒ ꯁꯨꯃꯥꯏꯅ ꯍꯣꯠꯄ ꯑꯪꯀꯁꯤ ꯌꯥꯗ꯭ꯔꯤꯕ ꯑꯗꯨꯗꯤ? ꯌꯥꯔꯦꯀꯣ? ꯒ꯭ꯔꯥꯝ ꯒ꯭ꯔꯥꯝꯗ ꯂꯧꯈꯤꯕꯅꯤꯀꯣ꯫ ꯒ꯭ꯔꯥꯝ ꯒ꯭ꯔꯥꯝꯗꯤ ꯃꯥꯟꯅꯕ ꯀꯛꯅꯔꯁꯨ ꯌꯥꯔꯦ꯫ ꯑꯗꯨꯗꯤ ꯔꯦꯁꯤꯌꯣꯗ ꯖꯤꯔꯣ ꯑꯅꯤ, ꯖꯤꯔꯣ ꯖꯤꯔꯣ ꯑꯅꯤ ꯃꯥꯟꯅꯕ꯭ꯔꯥ ꯁꯦ? ꯖꯤꯔꯣ ꯑꯅꯤ ꯃꯥꯟꯅꯩꯀꯣ? ꯑꯗꯨ ꯖꯤꯔꯣ ꯑꯅꯤ ꯃꯥꯟꯅꯔꯗꯤ 100ꯅ ꯌꯦꯟꯊꯣꯛꯈ꯭ꯔꯦꯅ ꯈꯜꯂꯀꯥꯟꯗ ꯀꯛꯅꯈ꯭ꯔꯅꯦꯕ꯫ ꯁꯣꯝꯗ 8ꯀ ꯀꯌꯥꯒ ꯂꯩꯍꯧꯔꯦ? 10ꯒ ꯂꯩꯔꯕ? ꯑꯃꯨꯛꯁꯨ 4ꯅ ꯌꯦꯟꯊꯣꯛ ꯌꯥꯕ꯭ꯔꯥ ꯁꯦ? ꯈꯔ ꯍꯩꯇꯕꯒꯤ ꯈꯨꯇꯥꯛꯇꯅꯤꯀꯣ ꯇꯥꯛꯏꯁꯦ꯫ 4ꯅ ꯌꯦꯟꯊꯣꯛꯑꯗꯤ 4, ꯁꯣꯔꯤ, 4ꯅ ꯌꯥꯔꯣꯏ, 2ꯅ ꯌꯦꯟꯊꯣꯛꯏ ꯈꯜꯂꯣ꯫ 2ꯅ ꯌꯦꯟꯊꯣꯛꯑꯗꯤ 4, 2ꯅ ꯌꯦꯟꯊꯣꯛꯑꯗꯤ ꯀꯌꯥ? 5꯫ ꯑꯗꯨ ꯇꯥꯔꯗꯤ CPꯁꯤ ꯀꯌꯥꯅꯣ? 4 ꯑꯣꯏꯕ ꯃꯇꯝꯗ SPꯅ ꯀꯌꯥꯅꯤ ꯍꯥꯏꯕꯒ ꯆꯞ ꯃꯥꯟꯅꯔꯦ, 5ꯅꯤ꯫ ꯃꯔꯤꯗ ꯂꯩꯕ ꯄꯣꯠ ꯑꯃ ꯃꯉꯥꯗ ꯌꯣꯜꯂꯦ ꯍꯥꯏꯕꯒ ꯑꯃ ꯑꯣꯏꯔꯦꯕ ꯁꯤ, ꯍꯥꯏꯗꯤ ꯃꯥꯟꯅꯔꯦꯕ꯫ ꯑꯗꯨ ꯇꯥꯔꯗꯤ ꯃꯔꯤ ꯄꯤꯕ ꯄꯣꯠꯇꯨ ꯃꯉꯥꯗ ꯌꯣꯜꯂꯗꯤ ꯅꯪ ꯀꯌꯥ ꯇꯣꯡꯉꯤꯒꯦ ꯃꯌꯥꯝꯁꯤꯕꯣ? ꯂꯨꯄꯥ 1 ꯇꯣꯡ ꯐꯪꯕ꯭ꯔꯥ? ꯑꯗꯨ ꯇꯥꯔꯗꯤ ꯑꯩꯈꯣꯏꯅ ꯄ꯭ꯔꯣꯐꯤꯠ ꯄꯥꯔꯁꯦꯟ ꯄꯨꯊꯣꯛꯀꯦ ꯍꯥꯏ ꯇꯥꯔꯒꯗꯤ ꯀꯩꯗꯧ ꯇꯥꯔꯦ? 4ꯗ ꯂꯩꯕ ꯄꯣꯠꯇꯨ ꯀꯩꯗꯧꯕ? ꯂꯨꯄꯥ 1ꯗ ꯌꯣꯜꯂꯦ꯫ ꯁꯣꯔꯤ, ꯂꯨꯄꯥ 1 ꯇꯣꯡꯉꯦ꯫ ꯄ꯭ꯔꯣꯐꯤꯠ ꯄꯥꯔꯁꯦꯟ ꯄꯨꯊꯣꯛꯀꯦꯗꯤ 100ꯗ ꯄꯥꯊꯣꯛꯇꯣꯏꯅꯤꯅ 100ꯅ ꯄꯨꯔꯤꯔꯅꯤ, ꯅꯠꯇ꯭ꯔꯣ? ꯍꯥꯏꯕꯗꯤ ꯄ꯭ꯔꯣꯐꯤꯠ ꯄꯥꯔꯁꯦꯟ ꯐꯣꯔꯃꯨꯂꯥꯗꯨ ꯀꯩꯅꯣ? ꯍꯩꯇꯕ ꯉꯁꯤꯗ ꯌꯥꯎꯕ ꯃꯤꯁꯨ ꯌꯥꯎꯔꯤꯀꯣ꯫ ꯒꯦꯟꯗ ꯀꯅꯥꯅ ꯌꯦꯡꯒꯗꯕ? CPꯅ꯫ ꯍꯥꯏꯗꯤ ꯅꯪꯅ ꯂꯩꯔꯤꯕ ꯃꯃꯟꯗꯣ ꯃꯈꯥ ꯊꯝꯃꯅꯤ, ꯑꯇꯣꯡꯕꯗꯨꯅ ꯃꯊꯛ ꯊꯝꯃꯅꯤ, ꯄꯥꯔꯁꯦꯟꯇꯦꯖ ꯄꯨꯊꯣꯛꯄꯤ 100ꯅ꯫ ꯁꯨꯃꯥꯏꯅ ꯂꯥꯛꯀꯗ ꯐꯣꯔꯃꯨꯂꯥꯅꯤꯀꯣ ꯁꯤ꯫ ꯁꯤ ꯄꯥꯜꯂꯒꯅꯦꯕ ꯑꯩꯅ ꯍꯣꯠꯂꯤꯁꯦ꯫ CPꯗꯨꯅ 4 ꯑꯣꯏꯕ ꯃꯇꯝꯗ ꯇꯣꯡꯉꯤꯕ 1ꯗꯣ ꯃꯊꯛ ꯊꯝꯃꯅꯤ, ꯑꯗꯨ ꯄꯥꯔꯁꯦꯟꯇꯦꯖ ꯄꯨꯊꯣꯛꯄꯤ 100ꯅ꯫ ꯀꯛꯊꯠꯅꯔꯗꯤ ꯀꯌꯥ ꯇꯥꯔꯦ? 25% ꯇꯣꯡꯉꯦ ꯍꯥꯏꯗ꯭ꯔꯣ? ꯁꯨꯃꯥꯏꯅ ꯍꯣꯠꯀꯗꯕ꯫ ꯁꯤ ꯊꯤꯑꯣꯔꯤꯅꯤꯀꯣ ꯁꯤ ꯃꯌꯥꯝ꯫ ꯒ꯭ꯌꯥꯟ ꯇꯥꯔꯝꯅꯤ ꯁꯤꯗꯤꯀꯣ? ꯁꯤ ꯒ꯭ꯌꯥꯟ ꯇꯥꯕ ꯅꯠꯇ꯭ꯔꯣ ꯁꯤ? ꯁꯨꯃꯥꯏꯅ ꯁꯦꯔ ꯐꯂꯥ ꯍꯨꯔꯥꯟꯕꯒꯤ ꯃꯇꯥꯡꯁꯦ ꯁꯨꯃꯥꯏꯅ ꯍꯣꯠꯂꯨ, ꯁꯤꯗꯤ ꯒ꯭ꯌꯥꯟ ꯇꯥꯗꯕ ꯌꯥꯎꯕ꯭ꯔꯥ ꯌꯦꯡꯉꯨ꯫ ꯇꯥꯕ꯭ꯔꯥ? ꯑꯩꯈꯣꯏꯒꯤ ꯃꯥꯅ ꯑꯣꯏꯐꯝ ꯊꯣꯛꯄ ꯑꯁꯦꯡꯕ ꯀꯦꯖꯤꯁꯦ ꯒ꯭ꯔꯥꯝꯗ ꯑꯣꯜꯂꯤꯕꯒꯤ ꯃꯔꯝꯁꯨ ꯈꯪꯉꯤꯀꯣ꯫ ꯀꯩꯅꯣ, ꯁꯤꯗ ꯒ꯭ꯔꯥꯝ ꯄꯤꯔꯝꯃꯅꯤ, ꯁꯤꯁꯨ ꯒ꯭ꯔꯥꯝ, ꯌꯨꯅꯤꯠ ꯃꯥꯟꯅꯗ꯭ꯔꯗꯤ ꯑꯪꯀ ꯍꯣꯠꯄ ꯌꯥꯗꯕꯅꯤꯅ ꯒ꯭ꯔꯥꯝ 1000ꯒ ꯃꯥꯟꯅꯩ ꯍꯥꯏꯗꯅ ꯀꯦꯖꯤꯗ꯫ ꯑꯗꯨꯅ ꯒ꯭ꯔꯥꯝ 1000ꯁꯤꯅ SP ꯂꯧꯔꯒ ꯃꯥꯅ ꯂꯥꯟꯅ ꯁꯤꯖꯤꯟꯅꯔꯤꯕ ꯋꯦꯠ ꯃꯁꯤꯡ, ꯍꯥꯏꯗꯤ 800 ꯒ꯭ꯔꯥꯝꯁꯤꯅ CPꯅꯤ ꯈꯜꯂꯣ, ꯑꯗꯨꯒ ꯑꯪꯀ ꯍꯣꯠꯀꯗꯕ꯫ ꯑꯗꯨꯗ ꯑꯃꯨꯛ ꯑꯩꯈꯣꯏꯅ ꯑꯃꯨꯛ ꯀꯩꯗꯧꯔꯦ? ꯑꯪꯀꯁꯤ ꯂꯥꯏꯊꯣꯛꯅꯅꯕ ꯃꯣꯏꯁꯦ 100ꯅ ꯌꯦꯟꯊꯣꯛꯑꯦ, 0 ꯑꯅꯤ ꯀꯛꯊꯠꯈ꯭ꯔꯦ, ꯁꯤ 0 ꯑꯅꯤ ꯀꯛꯊꯠꯂꯦ, 8ꯀ 10ꯒ ꯂꯩꯔꯦ꯫ ꯑꯃꯨꯛꯁꯨ 2ꯅ ꯌꯦꯟꯊꯣꯛꯑꯒ 4, 2ꯅ ꯌꯦꯟꯊꯣꯛꯑꯒ 5, ꯁꯨꯃꯥꯏꯅ ꯄꯤꯛꯊꯍꯜꯂꯒ ꯍꯣꯠꯂꯁꯨ ꯌꯥꯏꯀꯣ꯫ ꯉꯁꯥꯏ ꯆꯥꯎꯔꯤꯉꯩꯗꯤ ꯑꯗꯨꯝ ꯍꯣꯠꯂꯁꯨ ꯆꯞ ꯃꯥꯟꯅꯕꯅꯤ꯫ ꯌꯥꯏꯀꯣ ꯃꯌꯥꯝ? ꯒ꯭ꯌꯥꯟ ꯇꯥꯔꯦꯀꯣ? ꯁꯤ ꯈ꯭ꯋꯥꯏꯔꯥꯛꯄꯝ ꯑꯦꯅꯔꯤ꯫ ꯒ꯭ꯌꯥꯟ ꯇꯥꯕ꯭ꯔꯥ ꯃꯌꯥꯝꯁꯦ? ꯊꯤꯑꯣꯔꯤ ꯑꯇꯣꯞꯄ ꯑꯃꯒ ꯑꯃꯨꯛ ꯂꯩꯔꯤ, ꯇꯥꯛꯀꯦ꯫ ꯁꯤ ꯀꯣꯄꯤ ꯄꯦꯁ ꯇꯧꯒꯦꯔꯥ? ꯑꯩ ꯚꯤꯗꯤꯑꯣ ꯑꯣꯏꯅꯁꯨ ꯊꯥꯔꯛꯀꯗꯣꯏꯅꯤꯀꯣ ꯃꯌꯥꯝ꯫ ꯀꯟꯅ ꯁꯤꯜꯂꯨꯗ꯭ꯔꯁꯨ ꯌꯥꯔꯦ, ꯒ꯭ꯌꯥꯟ ꯇꯥꯏ ꯇꯥꯗꯦ ꯈꯛꯇ ꯌꯦꯡꯉꯣ꯫ ꯌꯦꯡꯉꯣ, ꯁꯤꯗ ꯔꯐꯂꯤ ꯁꯤꯟꯖꯤꯜꯂꯣ꯫ ꯌꯥꯕ꯭ꯔꯥ ꯃꯌꯥꯝ? ꯂꯥꯡꯈꯠꯄ꯭ꯔꯥ ꯌꯥꯝꯅ? ꯌꯥꯝ ꯉꯝꯃꯟꯕ꯭ꯔꯥ? ꯌꯥꯔꯦꯀꯣ ꯁꯦ? ꯅꯦꯛꯁ ꯇꯧꯔꯒꯦ꯫ ꯑꯗꯒꯤ ꯑꯃꯨꯛ ꯁꯨꯃꯥꯏꯅ ꯍꯥꯏꯔꯝꯃꯗꯤ ꯀꯟꯗꯤꯁꯟ ꯑꯃꯒ ꯑꯃꯨꯛ ꯍꯥꯏꯒꯦ꯫ ꯏꯐ 20%, ꯁꯤ ꯌꯥꯎꯏꯀꯣ, 20% less weight is used. Weight case ꯑꯃꯅꯤꯀꯣ, WTS weight ꯍꯥꯏꯅꯤꯀꯣ꯫ ꯏꯐ 20%, ꯑꯃꯃꯛꯅꯦ, ꯈꯤꯇꯪ ꯍꯦꯡ ꯃꯆꯥ ꯃꯆꯥ ꯆꯠꯂꯤꯀꯣ꯫ If 20% less weight is used. ꯁꯤꯅ ꯀꯔꯤ ꯍꯥꯏꯅꯣ ꯁꯦ ꯈꯪꯕ꯭ꯔꯥ? ꯁꯤ ꯀꯟꯗꯤꯁꯟ ꯑꯃ ꯌꯦꯡꯉꯨ꯫ ꯗꯨꯀꯥꯟꯗꯥꯔ ꯑꯃꯅꯅꯦ, 20% ꯍꯟꯊꯕ ꯋꯦꯠꯁꯤ ꯁꯤꯖꯤꯟꯅ ꯇꯥꯔꯒꯗꯤ ꯍꯥꯏꯕꯅꯦꯕꯀꯣ, ꯑꯁꯦꯡꯕ ꯂꯨꯝꯐꯝ ꯊꯣꯛꯄꯗꯨꯗꯒꯤ ꯂꯨꯝꯍꯟꯗꯕꯤꯗ 20% ꯍꯟꯊꯔꯕ꯫ ꯑꯗꯨꯒ ꯁꯤꯖꯤꯟꯅꯔꯦꯕ꯫ ꯍꯥꯏꯗꯤ ꯑꯁꯦꯡꯕ ꯁꯦꯔꯐꯂꯥꯗꯨ ꯂꯨꯝꯐꯝ ꯊꯣꯛꯄꯗꯨ ꯁꯤꯖꯤꯟꯅꯗꯕꯤꯗ ꯃꯥꯅ ꯈꯔ ꯍꯟꯊꯔꯒ ꯁꯤꯖꯤꯟꯅꯔꯦꯕ꯫ ꯇꯣꯡꯉꯝꯃꯣꯏꯗ꯭ꯔꯥ ꯑꯗꯨꯏꯗꯤ? ꯀꯌꯥꯝ ꯇꯣꯡꯒꯦ ꯁꯤꯅꯦꯕ꯫ ꯑꯗꯨ ꯁꯨꯝꯕꯒꯤꯁꯤꯁꯨ ꯆꯞ ꯃꯥꯟꯅꯩ꯫ ꯑꯣꯔꯤꯖꯤꯅꯦꯜꯗꯨ ꯍꯥꯟꯅ ꯂꯨꯝꯃꯝꯕ ꯑꯣꯔꯤꯖꯤꯅꯦꯜ ꯋꯦꯠꯇꯣ, ORꯁꯤꯁꯨ ꯑꯣꯔꯤꯖꯤꯅꯦꯜ ꯍꯥꯏꯅ, ꯑꯣꯔꯤꯖꯤꯅꯦꯜ ꯋꯦꯠꯇꯣ ꯑꯩꯈꯣꯏꯅ ꯉꯥꯏꯍꯥꯛꯇꯪ 100ꯗꯒꯤ 20 ꯍꯟꯊꯕꯅꯤꯅ 100ꯅꯤ ꯂꯧꯁꯤꯟꯕꯤꯔꯣꯕ꯫ 100ꯗꯒꯤ ꯄꯟꯕꯅꯤꯅꯀꯣ, 100ꯅꯤ ꯂꯧꯁꯤꯜꯂꯣ꯫ ꯑꯣꯔꯤꯖꯤꯅꯦꯜ ꯋꯦꯠꯇꯣ 100 ꯂꯨꯝꯃꯤ ꯂꯧꯔꯣꯕ꯫ ꯑꯗꯨ ꯃꯥꯅ ꯀꯌꯥ ꯍꯟꯊꯩ ꯍꯥꯏ? 20% ꯍꯥꯏꯗꯤ 100ꯗꯒꯤ 20 ꯍꯟꯊꯩ ꯍꯥꯏꯕ ꯅꯠꯇ꯭ꯔꯣ? ꯂꯦꯁ ꯍꯥꯏꯗꯤ ꯍꯟꯊꯩ ꯍꯥꯏꯕꯅꯤ꯫ ꯑꯗꯨ ꯇꯥꯔꯗꯤ ꯃꯥꯅ ꯂꯥꯟꯅ ꯁꯤꯖꯤꯟꯅꯩꯁꯤ ꯀꯌꯥ ꯁꯤꯖꯤꯟꯅꯔꯝꯃꯅꯤ ꯑꯗꯨꯗꯤ ꯍꯥꯏꯔꯣ? ꯑꯔꯥꯟꯕꯁꯤ ꯀꯌꯥ ꯁꯤꯖꯤꯟꯅꯔꯝꯃꯅꯤ? 100 ꯂꯨꯝ ꯄꯣꯠꯇꯨ 20% ꯍꯟꯊꯔꯗꯤ, 100ꯗꯒꯤ 20 ꯍꯟꯊꯔꯗꯤ 80 ꯁꯤꯖꯤꯟꯅꯔꯝꯃꯣꯏꯗ꯭ꯔꯣ? ꯁꯤꯅ ꯁꯨꯃꯥꯏꯅ ꯂꯥꯛꯑꯅꯦꯕ꯫ ꯑꯗꯣ ꯑꯔꯥꯟꯕꯗꯨꯅ ꯀꯔꯤ ꯑꯣꯏꯌꯨ ꯍꯥꯏ? ꯑꯩꯅ CP ꯑꯣꯏꯌꯨ ꯍꯥꯏꯈꯤꯕ꯭ꯔꯥ ꯉꯁꯥꯏ? ꯑꯗꯒꯤ ꯑꯁꯦꯡꯕ ꯑꯣꯏꯐꯝ ꯊꯣꯛꯄꯗꯨꯅ SP ꯂꯧ ꯍꯥꯏꯈꯤꯕ꯭ꯔꯥ ꯍꯧꯖꯤꯛꯀꯤ ꯑꯗꯨꯃꯥꯏꯅ? ꯁꯤꯗꯤ ꯑꯗꯨꯝ ꯑꯪꯀ ꯍꯣꯠꯂꯣ ꯌꯥꯔꯦ꯫ ꯔꯦꯁꯤꯌꯣꯒꯤ ꯇꯥꯏꯞꯇ, ꯔꯦꯁꯤꯌꯣ ꯑꯣꯏꯅ ꯍꯣꯠꯂꯣ꯫ ꯁꯤꯗꯤ ꯑꯪꯀ ꯑꯗꯨꯝ ꯍꯣꯠꯂꯣ꯫ 80 ꯄꯤꯕ ꯄꯣꯠꯇꯨ 100 ꯌꯣꯜꯂꯗꯤ 20 ꯇꯣꯡꯉꯦ ꯍꯥꯏꯔ ꯍꯣꯠꯈ꯭ꯔꯁꯨ ꯌꯥꯔꯦꯕꯀꯣ꯫ ꯇꯧꯕꯇꯕꯨ ꯁꯨꯃꯥꯏꯅ ꯍꯣꯠꯇꯕꯤꯗ ꯈꯔ ꯄꯤꯛꯊꯍꯟꯒꯦ ꯍꯥꯏꯔꯒꯗꯤ ꯅꯪ ꯀꯅꯥꯅ ꯀꯛꯄ ꯌꯥꯏꯁꯦ? 20ꯅ ꯌꯦꯟꯊꯣꯛꯑꯦꯅ ꯈꯜꯂꯣ, 20 ꯌꯦꯟꯊꯣꯛꯑꯗꯤ 5 ꯊꯨꯡꯉꯝꯃꯅꯤ꯫ ꯁꯤ 20 ꯌꯦꯟꯊꯣꯛꯑꯗꯤ 4 ꯊꯨꯡꯉꯝꯃꯅꯤ꯫ ꯑꯗꯨꯗꯤ ꯍꯧꯖꯤꯛ ꯀꯩꯗꯧꯔꯦ? ꯂꯨꯄꯥ 4ꯗ ꯂꯩꯕ ꯄꯣꯠ ꯑꯃ, CPꯗꯨ 4 ꯑꯣꯏꯔꯀꯥꯟꯗ SPꯅ 5 ꯑꯣꯏꯔꯦ ꯍꯥꯏꯕ ꯆꯞ ꯃꯥꯟꯅꯩ꯫ 4ꯗ ꯂꯩꯕ ꯄꯣꯠꯇꯨ 5ꯗ ꯌꯣꯜꯂꯦ ꯍꯥꯏꯕ ꯑꯃ ꯇꯥꯗ꯭ꯔꯤꯕ꯫ 4ꯗ ꯂꯩꯕ ꯄꯣꯠꯇꯨ 5ꯗ ꯌꯣꯜꯂꯦ ꯍꯥꯏꯕꯒ ꯆꯞ ꯃꯥꯟꯅꯈ꯭ꯔꯦꯕ꯫ ꯑꯟꯗꯔꯁꯇꯦꯟ ꯇꯧꯕ꯭ꯔꯥ? ꯑꯗꯨ ꯇꯥꯔꯗꯤ ꯅꯪ 4ꯒꯤ ꯃꯅꯨꯡꯗ 5, 4ꯗꯒꯤ 5 ꯌꯣꯟꯕ ꯍꯥꯏꯁꯦ 1 ꯇꯣꯡꯉꯦ꯫ 4 ꯃꯅꯨꯡꯗ 1 ꯇꯣꯡꯕ ꯍꯥꯏꯁꯦ ꯀꯌꯥꯅꯣ? 100 ꯃꯅꯨꯡꯗꯗꯤ ꯀꯌꯥꯅꯣ? 25% ꯇꯥꯔꯅꯤ꯫ ꯁꯤꯗꯤ ꯑꯪꯀ ꯍꯣꯠꯇ꯭ꯔꯁꯨ ꯉꯁꯥꯏꯒꯤ ꯏꯔꯥꯏ ꯂꯥꯏꯅ ꯈꯪꯉꯅꯤ꯫ ꯑꯗꯨꯒ ꯃꯔꯛꯁꯤꯗꯩꯁꯤꯗ ꯑꯩꯅ ꯅꯣꯏꯗ ꯍꯥꯟꯅꯁꯨ ꯍꯥꯏꯈ꯭ꯔꯕꯅꯤ, ꯄꯔꯁꯦꯟꯇꯦꯖ ꯍꯥꯏꯕ ꯁꯤꯒꯤ ꯀꯟꯁꯦꯞꯁꯦ ꯈꯪꯖꯤꯜꯂꯣꯕ꯫ ꯄꯔꯁꯦꯟꯇꯦꯖꯀ ꯔꯦꯁꯤꯌꯣꯒ, ꯑꯩꯒꯤꯗꯤ ꯗꯤꯜꯂꯤ ꯁꯣꯝꯒ ꯈꯤꯇꯪ ꯈꯦꯠꯅꯕꯗ ꯔꯦꯁꯤꯌꯣ ꯍꯥꯟꯅ ꯂꯥꯏꯔꯤꯛ ꯇꯥꯛꯏꯗꯣ ꯑꯇꯩ ꯅꯠꯇꯦ꯫ ꯔꯦꯁꯤꯌꯣꯒꯤ ꯀꯟꯁꯦꯞꯁꯤ ꯈꯪꯉꯕ, ꯄꯔꯁꯦꯟꯇꯦꯖ ꯀꯟꯁꯦꯞꯁꯤ ꯈꯪꯉꯕ, ꯑꯗꯨ ꯇꯥꯔꯗꯤ ꯑꯇꯩ ꯆꯦꯞꯇꯔ ꯑꯩꯅ ꯀꯔꯤ ꯍꯥꯏꯈꯤꯕ? ꯔꯦꯁꯤꯌꯣ ꯄꯔꯁꯦꯟꯇꯦꯖ ꯈꯪꯉꯗꯤ profit loss, discount, simple interest, compound interest and ꯑꯇꯣꯞꯄ ꯆꯦꯞꯇꯔꯗꯁꯨ ꯈꯔ ꯀꯥꯟꯅꯔꯛꯀꯅꯤꯅ ꯑꯩꯅ ꯍꯥꯏꯈꯤꯕꯅꯦꯕꯀꯣ꯫ ꯑꯗꯨꯅꯤ ꯍꯧꯖꯤꯛ ꯆꯪꯉꯤꯁꯤ, ꯔꯦꯁꯤꯌꯣ ꯀꯟꯁꯦꯞ ꯑꯗꯨꯝ ꯆꯪꯗ꯭ꯔꯁꯦ꯫ ꯑꯗꯩ ꯄꯔꯁꯦꯟꯇꯦꯖꯀꯤꯁꯨ ꯃꯔꯨ ꯑꯣꯏꯅ ꯀꯔꯤꯕ? ꯑꯩꯈꯣꯏꯒꯤ ꯐ꯭ꯔꯦꯛꯁꯟꯒ ꯄꯔꯁꯦꯟꯇꯦꯖꯀ ꯑꯅꯤꯒꯤ ꯑꯣꯟꯊꯣꯛ ꯑꯣꯟꯁꯤꯟꯗꯣ, ꯐ꯭ꯔꯦꯛꯁꯟꯒ ꯄꯔꯁꯦꯟꯇꯦꯖꯀ ꯑꯅꯤꯒꯤ ꯑꯣꯟꯊꯣꯛꯀ ꯑꯣꯟꯁꯤꯟꯒ ꯍꯥꯏꯇꯥꯔꯦꯀꯣ, ꯑꯅꯤꯒꯤ ꯑꯣꯟꯊꯣꯛ ꯑꯣꯟꯁꯤꯟ ꯍꯥꯏꯇꯥꯔꯦ, ꯑꯃꯗꯤ ꯑꯃ ꯑꯣꯟꯕ꯫ ꯁꯄꯣꯁ ꯐ꯭ꯔꯦꯛꯁꯟꯗ 1/2 ꯂꯩꯕꯗꯣ ꯄꯔꯁꯦꯟꯇꯦꯖ 50% ꯇꯥꯅꯤꯒ ꯍꯥꯏꯕꯗꯣ ꯀꯃꯥꯏꯅ ꯇꯥꯔꯛꯏꯅꯣ? 100ꯅ ꯄꯨꯔꯤꯒꯗꯕ ꯄꯔꯁꯦꯟꯇꯦꯖ ꯑꯣꯟꯕꯒꯤ, 100ꯅ ꯄꯨꯔꯤꯗꯤ 2ꯅ ꯀꯛꯑ 50꯫ ꯁꯨꯃꯥꯏꯅ 1/3 ꯑꯣꯏꯔꯗꯤ ꯄꯔꯁꯦꯟꯇꯦꯖ ꯀꯌꯥ ꯇꯥꯅꯤ ꯍꯥꯏꯒꯨꯝꯕ, 33 ꯍꯣꯜ 1/3% ꯇꯥꯅꯤ ꯀꯥꯏꯅ ꯀꯣ꯫ ꯁꯤ ꯑꯩꯅ ꯁꯤꯒꯤ ꯂꯤꯁꯁꯤꯗꯤ ꯑꯩꯒꯤ ꯄꯥꯔꯁꯦꯟꯇꯦꯖ ꯌꯨꯇ꯭ꯌꯨꯕꯇꯁꯨ ꯐꯪꯕꯅꯤ, ꯄꯥꯔꯁꯦꯟꯇꯦꯖꯀꯤ ꯀ꯭ꯂꯥꯁ ꯅꯝꯕꯔ 1ꯗꯁꯨ ꯑꯗꯨꯝ ꯌꯥꯎꯕꯅꯤ꯫ ꯑꯩꯕꯨ ꯊꯋꯥꯏ ꯇꯥꯅ ꯌꯦꯡꯕꯤꯕ ꯁꯥꯇ꯭ꯔꯁꯤꯡꯅꯗꯤ ꯈꯪꯉꯝꯃꯅꯤ꯫ ꯑꯗꯒꯤ SSC GDꯒꯤ ꯍꯧꯖꯤꯛ ꯑꯩꯅ DQ class ꯇꯧꯕꯗꯣ, ꯗꯥꯏꯔꯦꯛ ꯀꯣꯏꯁꯟ ꯀ꯭ꯂꯥꯁ ꯇꯧꯕꯗꯁꯨ ꯀ꯭ꯂꯥꯁ ꯅꯝꯕꯔ 8ꯇꯁꯨ ꯇꯥꯛꯈ꯭ꯔꯕꯅꯤꯀꯣ꯫ ꯃꯌꯥꯝ ꯁꯤ ꯚꯤꯗꯤꯑꯣꯁꯤꯡꯁꯤ ꯅꯣꯏꯅ ꯑꯗꯨꯝ ꯊꯤꯔꯒ ꯑꯗꯨꯝ ꯌꯦꯡ ꯌꯥꯏ꯫ ꯁꯤ ꯈꯪꯉꯗꯤ ꯍꯦꯟꯅ ꯑꯃꯨꯛ ꯂꯥꯏꯊꯣꯔꯛꯀꯅꯤ ꯍꯥꯏꯕꯅꯤꯗ꯫ ꯒ꯭ꯌꯥꯟ ꯇꯥꯔꯦꯀꯣ ꯃꯌꯥꯝꯁꯦ? ꯑꯣ, ꯆꯪꯍꯜꯂꯣ꯫ ꯌꯦꯡꯉꯨꯀꯣ, ꯃꯌꯥꯝ ꯁꯤ ꯒ꯭ꯌꯥꯟ ꯇꯥꯔꯤꯕ꯭ꯔꯥ? ꯇꯥꯔꯤ ꯂꯧꯋꯦꯀꯣ꯫ ꯑꯗꯨꯒ ꯑꯩ ꯅꯣꯏꯗ ꯃꯔꯛ ꯊꯠꯅ ꯀꯩꯅꯣꯝꯇꯒ ꯍꯥꯏꯗꯕ ꯌꯥꯗꯕ ꯑꯃ ꯂꯩꯔꯦꯀꯣ ꯃꯌꯥꯝ꯫ ꯉꯁꯤꯒꯤ ꯂꯥꯏꯚꯁꯦ ꯑꯣꯄꯟꯗꯁꯨ ꯊꯥꯔꯦ꯫ ꯑꯗ ꯑꯩꯁꯦ, ꯑꯩꯅ ꯍꯥꯟꯅꯗꯒꯤ ꯑꯩ ꯀꯣꯆꯤꯡ ꯑꯃ, ꯑꯩꯁꯦ 2017ꯒꯤ ꯑꯩꯁꯦ ꯑꯥꯒꯁꯀꯤ ꯇꯥꯡ 24ꯗꯒꯤ ꯑꯩꯁꯦ ꯀꯝꯄꯤꯇꯤꯇꯤꯞ ꯑꯦꯛꯖꯥꯝ ꯀꯣꯆꯤꯡ ꯂꯤꯡꯈꯠꯄ ꯍꯧꯔꯛꯄꯅꯦꯕꯀꯣ꯫ ꯀꯝꯄꯤꯇꯤꯇꯤꯞ ꯑꯦꯛꯖꯥꯝ ꯀꯣꯆꯤꯡꯁꯦ ꯑꯩ ꯂꯤꯡꯈꯠꯄ ꯍꯧꯔꯛꯄꯅꯤ꯫ ꯑꯗꯨꯒ ꯂꯤꯡꯈꯠꯂꯛꯄꯁꯤ ꯑꯩꯁꯦ ꯏꯀꯨꯏ ꯀꯨꯏꯗꯅ ꯃꯃꯥꯡꯒꯤ ꯐ꯭ꯔꯥꯏꯗꯦ ꯑꯗꯨ ꯐꯥꯎꯕꯁꯦ, ꯃꯃꯥꯡꯒꯤ ꯄ꯭ꯔꯤꯚꯤꯌꯁ ꯐ꯭ꯔꯥꯏꯗꯦ ꯍꯥꯏꯇꯥꯔꯦ, ꯐ꯭ꯔꯥꯏꯗꯦ, ꯃꯃꯥꯡꯒꯤ ꯐ꯭ꯔꯥꯏꯗꯦꯒꯤ ꯐ꯭ꯔꯥꯏꯗꯦ, ꯃꯃꯥꯡꯒꯤ ꯁꯨꯝ ꯀꯣ, ꯆꯌꯣꯜ ꯑꯅꯤꯃꯨꯛ ꯁꯨꯔꯦ꯫ ꯁꯤꯗꯩꯁꯤꯗ ꯑꯩꯅ ꯂꯤꯡꯈꯠꯆꯕ ꯀꯣꯆꯤꯡꯗꯨ ꯑꯩꯁꯦ ꯒꯤꯞ ꯑꯞ ꯇꯧꯔꯦ ꯍꯥꯏꯇꯥꯔꯦ꯫ ꯒꯤꯞ ꯑꯞ ꯇꯧꯕꯗꯤ ꯇꯣꯛꯄꯗꯨꯅꯤꯀꯣ꯫ ꯑꯗꯨꯒ ꯑꯩꯁꯦ ꯍꯧꯖꯤꯛꯁꯦ ꯑꯩ ꯀꯣꯆꯤꯡ ꯑꯣꯏꯅ ꯔꯟ ꯇꯧꯗꯕꯤꯗ, ꯃꯦꯠꯁ ꯁꯣꯟꯕꯒꯤꯗꯤ ꯀꯔꯤꯝ ꯈꯟꯒꯅꯨꯀꯣ, ꯑꯩ ꯂꯩꯔꯤ ꯃꯌꯥꯝ ꯅꯣꯏꯒꯤꯗꯃꯛꯇ ꯐꯖꯅ ꯁꯦꯝꯒꯦꯅ ꯊꯣꯔꯛꯏꯁꯤꯅꯦ꯫ ꯑꯗꯣ ꯑꯩꯅ ꯀꯣꯆꯤꯡ ꯀꯨꯏꯔꯦꯀꯣ, ꯑꯗꯨꯗꯤ 2017 ꯂꯤꯡꯈꯠꯂꯛꯄꯁꯦ ꯑꯩꯁꯦ ꯊꯧꯗꯣꯛ ꯑꯃꯗꯤ ꯂꯤꯡꯈꯠꯄꯅꯤꯀꯣ꯫ ꯑꯗꯣ ꯏꯁꯥꯒꯤ ꯀꯦꯔꯤꯌꯥꯔꯁꯤ ꯂꯣꯏꯅ ꯑꯣꯖꯥ ꯑꯣꯏꯕ ꯁꯤꯟꯐꯝꯁꯦ ꯀꯠꯊꯣꯛꯑ ꯂꯩꯖꯔꯛꯑꯕꯅꯤ꯫ ꯑꯗꯨꯕꯨ ꯇꯣꯛꯑꯦ, ꯒꯤꯞ ꯑꯞ ꯇꯧꯕꯗꯣ꯫ ꯍꯧꯖꯤꯛꯁꯦ ꯑꯩꯒꯤ ꯔꯦꯟꯇꯦꯠ ꯍꯥꯎꯁ, ꯑꯩꯒꯤ ꯀꯥ ꯚꯔꯥ, ꯑꯩꯅ ꯂꯩꯖꯔꯤꯕ ꯔꯦꯟ, ꯑꯩꯁꯨ ꯔꯦꯟꯗ ꯂꯩꯕ ꯃꯤꯅꯤꯀꯣ꯫ ꯑꯗꯣ ꯔꯦꯟꯗ ꯂꯩꯕꯁꯤꯗ, ꯔꯦꯟꯁꯤꯗ ꯑꯩꯅ ꯇꯨꯏꯁꯟ ꯇꯧꯖꯕꯁꯦ ꯔꯦꯟꯗ ꯁꯨꯝ ꯇꯧꯕꯗꯤ ꯌꯥꯗꯕꯅꯤꯅ, ꯑꯗꯨꯝ ꯃꯌꯥꯝꯅ ꯌꯨꯇꯨꯕ ꯀꯩꯀꯥꯡ ꯇꯧꯕꯁꯤꯗꯒꯤ ꯁꯥꯇ꯭ꯔꯁꯤꯡꯅꯁꯨ ꯄꯥꯝꯕꯤꯔꯛꯄ, ꯃꯌꯥꯝꯅ ꯊꯧꯅꯥ ꯄꯤꯕꯤꯔꯛꯄꯗꯒꯤ ꯑꯩꯁꯦ ꯍꯧꯖꯤꯛꯁꯦ ꯔꯦꯟꯗ ꯇꯧꯕꯁꯤꯁꯨ ꯈꯤꯇꯪ ꯃꯐꯝ ꯆꯥꯗ꯭ꯔꯦ꯫ ꯃꯤ ꯃꯉꯥ ꯇꯔꯥ ꯑꯃ ꯇꯧꯔꯝꯕꯗꯤ ꯌꯥꯏ, ꯃꯤꯗꯤ ꯈꯤꯇꯪ ꯌꯥꯝꯈꯠꯂꯀꯥꯟꯗꯗꯤ ꯅꯨꯡꯉꯥꯏꯇ꯭ꯔꯕꯅꯤꯅ ꯑꯩꯁꯦ ꯍꯧꯖꯤꯛꯁꯦ ꯀꯣꯆꯤꯡ ꯃꯐꯝ ꯑꯃ ꯍꯧꯖꯤꯛꯁꯤ ꯊꯤꯔꯦ꯫ ꯀꯣꯆꯤꯡ ꯃꯐꯝꯗꯣ ꯃꯔꯨ ꯑꯣꯏꯅ ꯀꯩꯅꯣꯗꯣ ꯑꯣꯏꯗꯣꯏꯅꯦ ꯍꯧꯖꯤꯛꯁꯦ, ꯇꯦꯝꯄꯜ ꯑꯣꯐ ꯂꯔꯅꯤꯡ ꯂꯩꯕꯗꯣ, ꯇꯣꯜ, ꯇꯦꯝꯄꯜ ꯑꯣꯐ ꯂꯔꯅꯤꯡ ꯂꯩꯕ, ꯑꯩꯈꯣꯏꯒꯤ ꯊꯣꯡꯖꯨ ꯍꯥꯏꯇꯥꯔꯦ, ꯊꯣꯡꯖꯨ ꯑꯦꯔꯤꯌꯥ, ꯀꯛꯋꯥꯗꯒꯤꯗꯤ ꯈꯤꯇꯪ ꯍꯥꯏꯊꯔꯛꯄ ꯊꯣꯡꯖꯨ ꯑꯦꯔꯤꯌꯥ, ꯃꯦꯟ ꯔꯣꯗ ꯃꯄꯥꯟꯅꯤꯀꯣ, ꯊꯣꯡꯖꯨ ꯑꯦꯔꯤꯌꯥ ꯀꯣ, ꯏꯕꯨꯙꯧ ꯊꯣꯡꯖꯨ ꯂꯥꯛꯄꯒꯤ ꯍꯦꯛ ꯑꯣꯄꯣꯖꯤꯠꯇ ꯑꯩꯈꯣꯏꯒꯤ ꯕꯤꯜꯗꯤꯡ ꯃꯆꯥ ꯑꯃ ꯂꯩ꯫ ꯑꯗꯨꯗꯩꯗꯨꯗ ꯐ꯭ꯂꯣꯔ ꯑꯃ ꯂꯧꯔꯒ ꯑꯩꯁꯦ ꯃꯟꯗꯦ ꯅꯨꯃꯤꯠꯇꯒꯤ ꯀ꯭ꯂꯥꯁꯁꯦ ꯑꯗꯨꯗꯩꯗꯨꯗ ꯇꯧꯅꯅꯕ ꯑꯗꯨꯃꯥꯏꯅ ꯄ꯭ꯂꯥꯟ ꯇꯧꯔꯦ꯫ ꯀꯣꯆꯤꯡ ꯃꯃꯤꯡꯐꯥꯎ ꯊꯣꯟꯗ꯭ꯔꯤꯀꯣ ꯃꯌꯥꯝ, ꯀꯔꯤ ꯊꯣꯟꯗꯣꯏꯅꯣꯁꯨ ꯈꯪꯗꯦ꯫ ꯃꯃꯤꯡ ꯑꯃꯗꯤ ꯊꯣꯜꯂꯒ ꯑꯗꯨꯝ ꯇꯧꯔꯅꯤ꯫ ꯁꯥꯇ꯭ꯔꯁꯤꯡꯅ ꯉꯁꯤꯁꯨ ꯎꯅꯕ ꯃꯌꯥꯝ ꯂꯥꯛꯑꯦ꯫ ꯁꯥꯔꯒꯤ ꯀꯣꯆꯤꯡ ꯁꯦꯟꯇꯔ ꯀꯗꯥꯏꯗꯅꯣ ꯍꯪꯉꯦ꯫ ꯑꯩ ꯍꯥꯟꯅ ꯀꯣꯆꯤꯡ ꯁꯦꯟꯇꯔ ꯑꯣꯏꯔꯝꯕꯗꯨꯗꯤ ꯇꯣꯛꯑꯕꯅꯤꯅ ꯑꯗꯨꯁꯨ ꯍꯥꯏꯗ꯭ꯔꯦ ꯑꯩꯅꯀꯣ꯫ ꯑꯩ ꯊꯤꯅ ꯂꯥꯛꯄꯗ ꯐꯔꯛ ꯇꯥꯕ ꯑꯃꯁꯨ ꯌꯥꯎꯔꯦ꯫ ꯑꯗꯨꯅ ꯑꯗꯒꯤ ꯁꯤꯗꯩꯁꯤꯗ ꯑꯩꯗꯤ ꯀꯣꯆꯤꯡꯅ ꯂꯥꯏꯐ ꯂꯥꯏꯟ ꯑꯣꯏꯖꯕꯅꯤ, ꯀꯣꯆꯤꯡꯁꯤꯅ ꯑꯩ ꯍꯤꯡꯅꯕꯒꯤ ꯂꯝꯕꯤ ꯑꯣꯏꯖꯕꯅꯤꯅ, ꯑꯩ ꯁꯥꯇ꯭ꯔ ꯁꯦꯝꯕꯅ ꯏꯊꯧꯗꯥꯡ ꯑꯣꯏꯖꯕꯅꯤꯅ, ꯑꯩ ꯁꯥꯇ꯭ꯔ ꯃꯌꯥꯝꯅꯁꯨ ꯁꯥꯔ ꯑꯃ ꯇꯧꯕ ꯐꯖꯅ ꯁꯥꯔꯅ ꯇꯥꯛꯄꯗꯣ ꯅꯨꯡꯉꯥꯏ ꯈꯣꯠꯂꯦ ꯍꯥꯏꯕꯤꯔꯕꯅꯤꯅꯀꯣ, ꯑꯩꯅ ꯑꯗꯨꯃꯥꯏꯅ ꯃꯐꯝ ꯑꯃꯗꯤ ꯇꯦꯝꯄꯜ ꯑꯣꯐ ꯂꯔꯅꯤꯡꯒꯤ ꯍꯦꯛ ꯈꯤꯇꯪ ꯍꯥꯏꯒꯠꯂꯒꯀꯣ, MU ꯃꯦꯟ ꯒꯦꯠꯇꯒꯤ ꯇꯦꯝꯄꯜ ꯑꯣꯐ ꯂꯔꯅꯤꯡꯁꯦ ꯁꯨꯝ ꯍꯥꯏꯒꯠꯂꯅꯤ, ꯑꯗꯨꯒ ꯈꯤꯇꯪ ꯍꯥꯏꯒꯠꯄ ꯑꯗꯨꯝ ꯂꯩꯔꯦꯕꯀꯣ꯫ ꯀꯣꯆꯤꯡ ꯃꯃꯤꯡꯁꯦ ꯑꯩ ꯊꯣꯜꯂꯅꯤ ꯉꯁꯤ, ꯑꯗꯨꯝ ꯈꯜꯂꯤ ꯍꯧꯖꯤꯛꯁꯨ ꯋꯥꯈꯜ ꯀꯔꯤ ꯊꯣꯟꯁꯤꯒꯦꯅ꯫ ꯐꯒꯗꯕ ꯑꯃ ꯊꯣꯜꯂꯒ ꯍꯌꯦꯡ ꯍꯪꯆꯤꯠ ꯀꯣ, ꯉꯁꯤ ꯀꯩ ꯅꯨꯃꯤꯠꯅꯣ? ꯊꯔꯁꯗꯦ, ꯐ꯭ꯔꯥꯏꯗꯦ, ꯁꯇꯔꯗꯦ, ꯁꯟꯗꯦ, ꯁꯤꯐꯥꯎ ꯃꯅꯨꯡꯗ ꯑꯩ ꯑꯦꯔꯦꯟꯖꯃꯦꯟ ꯂꯣꯏ ꯂꯣꯏꯁꯤꯜꯂꯅꯤ꯫ ꯑꯗꯨꯒ ꯑꯗꯨꯗ ꯑꯣꯏꯅ ꯐꯖꯅ ꯃꯐꯝ ꯆꯥꯅ ꯁꯣꯔꯣꯛ ꯃꯄꯥꯟꯗꯨꯗ ꯑꯩꯒꯤ ꯁꯥꯇ꯭ꯔ ꯅꯨꯡꯁꯤꯕ, ꯑꯩꯕꯨ ꯅꯨꯡꯁꯤꯕꯤꯕ, ꯑꯩꯅ ꯇꯥꯛꯄꯗ ꯊꯋꯥꯏ ꯌꯥꯎꯖꯕꯀꯣ, ꯑꯩꯉꯣꯟꯗ ꯑꯁꯥ ꯊꯝꯕꯤꯕ, ꯁꯥꯔꯅ ꯇꯥꯛꯑꯗꯤ ꯃꯥꯏ ꯄꯥꯛꯅꯤ ꯈꯟꯕꯤꯕ ꯁꯥꯇ꯭ꯔꯁꯤꯡꯗꯣ ꯑꯗꯨꯗ ꯑꯗꯨꯝ ꯀ꯭ꯂꯥꯁ ꯇꯧꯔꯅꯤ꯫ ꯑꯗꯨꯒ ꯃꯔꯛ ꯊꯠꯅ ꯑꯩꯈꯣꯏꯒꯤ ꯀꯩꯅꯣ ꯇꯧꯋꯦ, ꯃꯅꯤꯄꯨꯔ ꯂꯩꯕ ꯁꯥꯇ꯭ꯔꯁꯤꯡ ꯍꯧꯖꯤꯛ SSC GDꯁꯦ ꯑꯩ ꯍꯟꯗꯛ ꯁꯥꯇ꯭ꯔ 64 ꯃꯥꯏ ꯄꯥꯛꯈꯤꯕꯅꯤꯀꯣ꯫ SSC GDꯁꯤꯅꯦꯕ ꯑꯩꯅ ꯃꯌꯥꯝ ꯁꯦꯝꯖꯔꯤꯁꯦ꯫ ꯑꯗꯨꯒ CGLꯒꯤ ꯍꯧꯖꯤꯛ CGL ꯐꯥꯎꯒꯗꯕ ꯕꯦꯁꯁꯨ ꯇꯧꯔꯤ꯫ ꯃꯔꯨꯑꯣꯏꯅ ꯑꯩꯗꯤ SSCꯗ ꯌꯥꯝ ꯐꯣꯀꯁ ꯇꯧꯔ ꯇꯥꯛꯆꯕꯅꯦꯕꯀꯣ꯫ ꯑꯗꯨꯅ ꯃꯌꯥꯝ ꯍꯧꯖꯤꯛꯁꯦ ꯁꯨꯃꯥꯏꯅ ꯇꯧꯔꯦ꯫ ꯑꯗꯨꯒꯤꯗꯣ ꯍꯟꯗꯛꯁꯤ SSC GD ꯑꯦꯛꯖꯥꯝꯁꯦ ꯅꯨꯃꯤꯠ ꯀꯌꯥꯅꯤ ꯋꯥꯠꯂꯤ? ꯃꯔꯨꯑꯣꯏꯅ ꯁꯤ ꯑꯦꯛꯖꯥꯝꯁꯦ ꯅꯛꯁꯤꯜꯂꯛꯑꯦꯀꯣ꯫ ꯔꯦꯜꯋꯦꯒꯤꯁꯨ NTPC exam ꯂꯩꯔꯤ, CGLꯒꯤ ꯍꯟꯗꯛꯄꯨꯗꯤ ꯊꯥꯈ꯭ꯔꯦ, ꯍꯟꯗꯛ ꯊꯥꯈꯤꯕꯁꯤꯡ TR 2 ꯊꯥꯅꯤꯡꯕꯒꯤ ꯑꯣꯏꯔꯣ, ꯑꯗꯒꯤ ꯃꯊꯪꯒꯤ ꯄ꯭ꯔꯤꯄꯦꯌꯔ ꯇꯧꯅꯤꯡꯕꯒꯤꯁꯨ ꯂꯣꯏ ꯁꯦꯝꯃꯅꯤꯀꯣ꯫ SSC GD ꯑꯣꯏꯅ ꯃꯔꯨꯑꯣꯏꯅ ꯍꯥꯏꯒꯦ꯫ ꯍꯟꯗꯛꯀꯤꯁꯦ 2025ꯀꯤ SSC GDꯁꯦ ꯍꯧꯖꯤꯛ ꯀꯩ ꯊꯥꯅꯣ? ꯁꯦꯞꯇꯦꯝꯕꯔ ꯂꯣꯏꯁꯤꯜꯂꯝꯃꯅꯤ, ꯑꯣꯛꯇꯣꯕꯔ ꯍꯥꯏꯔꯒꯦ, ꯅꯕꯦꯝꯕꯔ, ꯗꯤꯁꯦꯝꯕꯔ, ꯖꯅꯋꯥꯔꯤ, ꯑꯗꯨ ꯐꯦꯕ꯭ꯔꯨꯋꯥꯔꯤꯗ ꯑꯦꯛꯖꯥꯝ ꯊꯥꯕ ꯌꯥꯕꯒꯤ ꯆꯥꯟꯁ ꯂꯩꯀꯣ꯫ ꯑꯗꯨ ꯇꯥꯔꯒꯗꯤ ꯄꯨꯂꯞ ꯄꯨꯟꯅ ꯅꯣꯏꯗ ꯊꯥ 4 ꯄ꯭ꯂꯁ, ꯍꯥꯏꯗꯤ 4 ꯇꯨ 5 ꯃꯟꯁ ꯂꯩꯔꯤꯕꯀꯣ꯫ ꯁꯤ 4 ꯇꯨ 5 ꯃꯟꯁꯁꯤꯗ ꯀꯅꯥꯒꯨꯝꯕ ꯁꯥꯇ꯭ꯔꯁꯤꯡꯅ ꯈꯜꯂꯤ, ꯑꯩ ꯃꯤꯡꯁꯦ ꯕꯥꯕꯨ ꯀꯣꯆꯤꯡ ꯁꯦꯟꯇꯔ ꯀꯧꯖꯩ ꯍꯥꯏꯔꯣ? ꯌꯥꯏ, ꯃꯌꯥꯝꯅ ꯄꯥꯝꯕꯤꯕꯗꯨꯅ ꯀꯃꯦꯟꯗꯀꯣ ꯀꯣꯆꯤꯡ ꯃꯃꯤꯡ ꯐꯒꯗꯕ ꯑꯃꯃꯝ ꯍꯥꯏꯕꯤꯔꯝꯃꯨ꯫ ꯋꯥꯈꯜꯁꯦ ꯈꯤꯇꯪ ꯃꯦꯟꯇꯦꯜꯂꯤ ꯈꯤꯇꯪ ꯅꯨꯡꯉꯥꯏꯇꯕ ꯈꯔ ꯂꯩꯀꯣ ꯑꯩꯅ ꯉꯁꯤꯁꯦ꯫ MTSꯀꯤ ꯀꯩ ꯑꯩ ꯂꯣꯏ ꯇꯧꯔꯛꯀꯦ꯫ ꯑꯩꯗꯤ ꯃꯌꯥꯝ ꯀꯣ, ꯀꯣꯆꯤꯡꯁꯦ ꯑꯩꯅ ꯄꯪꯇꯧ ꯇꯧꯕ ꯀꯥꯟꯅꯗꯦꯕ꯫ ꯑꯩꯁꯤ ꯕꯦꯡꯁꯨ ꯐꯥꯎꯔꯝꯃꯦꯕꯀꯣ꯫ ꯑꯗꯨꯅ ꯐꯣꯀꯁ ꯇꯧꯔꯒ ꯇꯥꯛꯈꯤꯕꯅꯦ, SSCꯗ ꯇꯥꯛꯈ꯭ꯔꯕꯅꯤ, SSCꯅ ꯂꯣꯏ ꯍꯩꯅꯩ꯫ ꯑꯩꯅ ꯂꯥꯏꯔꯤꯛ ꯇꯥꯛꯄꯗ ꯀꯣꯏꯁꯟ ꯆꯥꯟꯅꯗꯣꯏꯁꯦ SSCꯅꯦꯕꯀꯣ꯫ SSCꯒꯤꯁꯦ GDꯒꯤ ꯇꯣꯉꯥꯟ ꯕꯦꯁ ꯇꯧꯅꯤ꯫ ꯑꯗꯨ MTSꯀꯨꯝꯕ, ꯗꯤꯜꯂꯤ ꯄꯨꯂꯤꯁꯀꯨꯝꯕ, 10+2ꯒꯨꯝꯕ ꯈꯔ ꯂꯦꯚꯦꯜ ꯋꯥꯡꯕ, ꯃꯌꯥꯏ ꯑꯣꯏꯔꯞ ꯋꯥꯡꯕ ꯑꯃ ꯕꯦꯁ ꯑꯃ, ꯑꯗꯒꯤ SSC CGLꯒꯨꯝꯕ, ꯀꯣ, CGLꯒꯨꯝꯕ, CPOꯒꯨꯝꯕꯅ ꯈꯔ ꯑꯣꯐꯤꯁꯥꯔꯁꯤꯡ ꯃꯁꯤꯗ ꯇꯣꯉꯥꯟꯅ ꯑꯃ ꯇꯧꯅꯤ, ꯑꯗꯒꯤ ꯔꯦꯜꯋꯦꯒꯨꯝꯕꯒꯤ ꯇꯣꯉꯥꯟꯅ ꯑꯃ ꯇꯧꯅꯤ, ꯀꯣ, ꯄꯨꯜꯂꯣꯏ꯫ ꯑꯗꯨ ꯔꯦꯜꯋꯦꯒꯤ SSCꯒꯗꯤ ꯄꯨꯟꯕꯗꯤ ꯌꯥꯗꯤ ꯌꯥꯕꯅꯤ, ꯃꯣꯏꯗꯤ TCSꯅ ꯑꯦꯛꯖꯥꯝ ꯂꯧꯕꯅꯤꯅꯀꯣ꯫ ꯑꯗꯨꯃꯥꯏꯅ ꯑꯩꯁꯦ ꯁꯤꯁꯇꯦꯝ ꯅꯥꯏꯅ ꯑꯗꯨꯃꯥꯏꯅ ꯇꯧꯔꯛꯑꯒꯦ꯫ ꯑꯩ ꯏꯁꯥꯃꯛ ꯂꯩꯔꯦ, ꯑꯗꯨꯒ ꯑꯩꯒꯤ ꯄꯥꯔꯠꯅꯔ ꯐꯦꯀꯜꯇꯤ ꯑꯅꯤꯃꯨꯛꯀ ꯍꯥꯞꯆꯤꯜꯂꯒ ꯑꯗꯨꯃꯥꯏꯅ ꯐꯖꯅ ꯇꯧꯔꯛꯑꯒꯦ꯫ SSC GDꯁꯨ ꯊꯥ 4-5 ꯂꯩꯔꯤꯕꯅꯤꯅ ꯃꯌꯥꯝ ꯀꯣꯆꯤꯡ ꯆꯠꯍꯧꯗꯕ, ꯍꯟꯗꯛ ꯑꯣꯏꯅꯕ ꯊꯥꯒꯦ ꯈꯟꯕ ꯀꯥꯡꯕꯨ ꯂꯩꯔꯒꯗꯤ, ꯑꯩꯉꯣꯟꯗ ꯑꯗꯨꯝ ꯊꯥꯖꯕ ꯂꯩꯔꯒꯗꯤ, ꯑꯩꯒꯤꯁꯨ ꯁꯥꯇ꯭ꯔ 64 ꯃꯥꯏ ꯄꯥꯛꯄ ꯄꯨꯊꯣꯛꯈꯤ ꯍꯟꯗꯛꯁꯨꯀꯣ, ꯂꯩꯔꯒꯗꯤ ꯑꯗꯨꯝ ꯑꯩꯉꯣꯟꯗ ꯀꯟꯇꯦꯛ ꯇꯧꯔꯣ꯫ ꯗꯤꯁꯀꯥꯎꯟꯁꯦ ꯍꯟꯗꯛꯀꯤ ꯑꯩ ꯀꯣꯆꯤꯡ ꯑꯅꯧꯕ ꯑꯣꯏꯅ ꯔꯟ ꯇꯧꯖꯕꯒꯤ ꯍꯥꯟꯅ ꯑꯩꯅ ꯂꯧꯔꯝꯕ ꯑꯦꯗꯃꯤꯁꯟꯗꯨꯗꯒꯤꯅꯦ 20% ꯇꯥꯔꯅꯤ ꯐ꯭ꯔꯤ ꯀꯣ꯫ ꯑꯗꯨꯒ ꯑꯃꯨꯛꯇꯪꯗ ꯑꯩꯁꯨ ꯄꯩꯁꯥ ꯌꯥꯝ ꯆꯪꯉꯦꯕ ꯍꯟꯗꯛꯀꯤ ꯀꯩꯅꯣ ꯇꯧꯕꯁꯦ꯫ ꯑꯩꯒꯤꯗꯤ ꯑꯃꯨꯛ ꯃꯅꯤꯄꯨꯔꯗ ꯇꯥꯛꯅꯔꯤꯕ SS ꯀꯩꯅꯣ ꯕꯣꯔꯗ ꯑꯁꯤꯗ, ꯁꯤꯗ ꯇꯥꯛꯏ ꯁꯨꯃꯥꯏꯅ ꯏꯁꯃꯥꯔꯠ ꯕꯣꯔꯗꯁꯦ ꯑꯥꯒꯤꯗꯁꯨ ꯈꯤꯟꯗꯣꯏꯅꯦꯕ꯫ ꯑꯗꯨꯝ ꯄꯩꯁꯥ ꯌꯥꯝ ꯆꯥꯎꯋꯦꯕ, ꯂꯥꯈ 3ꯒꯤ ꯃꯊꯛ ꯍꯦꯜꯂꯤꯀꯣ, ꯑꯩ ꯁꯦꯡꯅ ꯍꯥꯏꯔꯕꯅꯤꯀꯣ꯫ ꯑꯗꯨ ꯃꯌꯥꯝꯗꯨ ꯈꯤꯜꯂꯛꯇꯅ ꯇꯧꯗꯣꯏꯕꯅ ꯑꯩꯗꯤ ꯑꯩꯒꯤ ꯂꯩꯖꯕ ꯃꯥꯟ ꯆꯥꯡ ꯂꯣꯏ ꯀꯥꯏꯔ ꯇꯧꯗꯣꯏꯅꯤꯅ꯫ ꯑꯗꯣ ꯑꯩꯒꯤꯁꯨ ꯃꯌꯥꯝꯅ ꯃꯇꯦꯡ ꯄꯥꯡꯕꯤꯕꯅꯤ ꯈꯜꯂꯒ ꯀꯔꯤꯒꯨꯝꯕ ꯀꯣꯆꯤꯡ ꯌꯥꯎ ꯇꯥꯔꯒꯗꯤ ꯑꯩ ꯐ꯭ꯔꯤꯗꯕꯨꯗꯤ ꯇꯧꯅꯤ 20%꯫ ꯑꯃꯨꯛꯇꯪ ꯐꯨꯜ ꯑꯦꯗꯃꯤꯁꯟ ꯇꯧꯕ ꯀꯥꯡꯕꯨꯗꯣ ꯑꯩꯅ ꯍꯧꯖꯤꯛ ꯂꯧꯔꯤꯕ ꯃꯌꯥꯝ ꯂꯧꯅꯔꯤ ꯆꯥꯡꯁꯤꯗꯒꯤ ꯐ꯭ꯔꯤꯗ 20% ꯗꯤꯁꯀꯥꯎꯟ ꯄꯤꯅꯤ꯫ ꯑꯗꯨꯒ ꯑꯩꯒꯤ SSCꯗꯤ ꯕꯨꯛ ꯀꯣ, SSC GDꯒꯤ ꯂꯥꯏꯔꯤꯛꯁꯨ ꯑꯗꯨꯝ ꯑꯩ ꯀꯩꯅꯣ ꯇꯧꯅꯦꯕ, ꯕꯨꯛ ꯑꯃꯁꯨ ꯐ꯭ꯔꯤꯗ ꯍꯥꯞꯀꯅꯤ꯫ ꯑꯗꯣ ꯃꯌꯥꯝꯅ ꯀꯟꯇꯦꯛ ꯑꯗꯨꯝ ꯇꯧꯕꯤꯔꯛꯑꯣ꯫ ꯍꯥꯏꯗꯤ ꯃꯌꯥꯝ ꯁꯤꯗ ꯑꯩꯅ ꯑꯦꯗꯚꯔꯇꯤꯁꯃꯦꯟ ꯇꯧꯋꯤꯅ ꯁꯥꯎꯒꯅꯣꯕꯀꯣ ꯃꯌꯥꯝ꯫ ꯑꯩꯗꯤ ꯃꯌꯥꯝ ꯌꯨꯇꯨꯕꯁꯤꯗ ꯃꯌꯥꯝꯅ ꯄꯥꯝꯕꯤꯔ ꯂꯥꯛꯄ ꯁꯥꯇ꯭ꯔ ꯈꯛꯇ ꯇꯧꯕꯅꯦ꯫ ꯑꯩꯗꯤ ꯑꯦꯗꯚꯔꯇꯤꯁꯃꯦꯟ ꯇꯧꯕꯒꯤ ꯄ꯭ꯂꯥꯟꯁꯨ ꯇꯧꯗꯦ꯫ ꯍꯥꯟꯅꯗꯩꯁꯨ ꯇꯧꯗꯕꯗꯨꯅꯕꯨ ꯅꯣꯏꯅ ꯃꯁꯛ ꯈꯪꯕꯤꯗ꯭ꯔꯤꯁꯤꯅꯦꯕ꯫ ꯈꯪꯕꯤꯗꯗꯅ ꯂꯩꯔꯝꯃꯤꯁꯤꯅꯦ ꯅꯍꯥꯟꯗꯒꯤꯀꯣ꯫ ꯑꯩꯈꯣꯏꯗꯤ ꯑꯦꯗꯚꯔꯇꯤꯁꯃꯦꯟ ꯌꯥꯝ ꯋꯥꯠꯆꯕ ꯃꯤꯗꯥꯅꯦꯀꯣ꯫ ꯃꯤꯉꯣꯟꯗ ꯑꯦꯗꯚꯔꯇꯤꯁꯃꯦꯟ ꯇꯧꯔꯒ ꯐꯥꯎꯅ ꯍꯣꯠꯅꯕ ꯃꯤꯁꯨ ꯑꯣꯏꯗꯕꯅꯤ, ꯅꯣꯏ ꯈꯪꯉꯝꯒꯅꯤ ꯈꯜꯂꯦ꯫ ꯑꯗꯨꯅ ꯃꯌꯥꯝ ꯀꯣ, ꯑꯗꯨ ꯁꯤ ꯑꯣꯏꯔꯦ꯫ ꯑꯗꯨꯒ ꯍꯧꯖꯤꯛꯁꯦ ꯃꯌꯥꯝꯅ ꯅꯨꯡꯁꯤꯕꯤꯕꯒꯤ ꯆꯥꯡꯁꯦ ꯑꯩ ꯐꯣꯟ ꯑꯣꯛ ꯉꯝꯗꯕꯒꯤ ꯆꯥꯡꯗ ꯅꯨꯡꯁꯤꯕꯤ ꯍꯥꯏꯇꯥꯔꯦ꯫ ꯐꯣꯟ ꯑꯣꯛ ꯉꯝꯖꯗꯦ, ꯁꯥꯇ꯭ꯔ ꯃꯌꯥꯝꯅ ꯍꯪꯕꯤꯔꯛꯑꯦꯕꯀꯣ꯫ ꯑꯗꯣ ꯑꯩꯅ ꯁꯨꯝ ꯐꯣꯟ ꯑꯣꯛ ꯂꯩꯔꯒꯗꯤ ꯑꯩ ꯀ꯭ꯂꯥꯁ ꯄ꯭ꯂꯥꯅꯤꯡ ꯇꯧꯕꯅꯤꯅ ꯑꯩ ꯉꯝꯗ꯭ꯔꯦ꯫ ꯑꯗꯨꯅ ꯉꯝꯗ꯭ꯔꯦ ꯅꯨꯡꯁꯤꯗꯦ ꯍꯥꯏꯕ ꯅꯠꯇꯕ, ꯑꯩꯗꯤ ꯁꯥꯇ꯭ꯔꯅ ꯐꯣꯟ ꯇꯧꯔꯛꯄꯁꯦ ꯐꯣꯟ ꯄꯥꯏꯔ ꯄꯥꯏꯔꯒꯅꯦ ꯋꯥꯔꯤ ꯋꯥꯇꯥꯏꯁꯦ ꯀꯨꯏꯅ ꯁꯥꯗꯣꯛ ꯂꯩꯌꯦꯕ ꯑꯩ ꯃꯇꯝꯁꯦꯀꯣ꯫ ꯍꯥꯏꯗꯤ ꯄꯔꯁꯣꯅꯦꯜꯂꯤ ꯍꯦꯟꯗꯣꯛꯅ ꯁꯥꯕꯒꯨꯝꯕꯁꯦ ꯌꯥꯝ ꯇꯧꯒꯜꯂꯦꯕ꯫ ꯑꯗꯨꯅ ꯑꯩ ꯃꯇꯝ ꯃꯥꯡꯉꯦ꯫ ꯁ꯭ꯇꯗꯤ ꯄ꯭ꯂꯥꯟ ꯃꯌꯥꯝ ꯇꯧꯗꯣꯏꯅꯤ, ꯅꯣꯏꯒꯤ ꯗꯥꯏꯔꯦꯛ ꯀꯣꯏꯁꯟ ꯆꯥꯟꯅꯕ ꯌꯥꯕ, ꯌꯥꯝ ꯂꯥꯏꯅ ꯊꯨꯅ ꯊꯕꯛ ꯈꯟ ꯌꯥꯕ ꯄ꯭ꯂꯥꯟ ꯃꯌꯥꯝ ꯇꯧꯗꯣꯏꯅꯤꯅ ꯑꯩ ꯀꯣꯛꯇꯣ ꯑꯗꯨꯝ ꯊꯥꯗꯒꯦ꯫ ꯋꯥꯔꯤ ꯋꯥꯇꯥꯏ ꯁꯥꯕꯗꯣ ꯂꯨꯗ ꯂꯨꯁꯤꯜꯂꯕ ꯑꯩ ꯌꯥꯎꯗ ꯌꯥꯗ꯭ꯔꯒꯅ ꯑꯩꯒ ꯁꯥꯁꯦ, ꯑꯗꯨ ꯑꯩꯒꯤ ꯁ꯭ꯇꯥꯐ ꯑꯣꯏꯅ ꯁꯥꯕꯤꯌꯣꯕꯀꯣ꯫ ꯑꯗꯨꯒꯤ ꯅꯝꯕꯔ ꯑꯅꯤꯗꯣ, ꯇꯣꯝꯄꯣꯛ, ꯅꯪ ꯃꯦꯔꯥ ꯅꯝꯕꯔꯗꯨ ꯀꯌꯥꯕ? 6009099264꯫ ꯁꯤ ꯁꯨꯔꯕ? ꯁꯦ ꯑꯩꯒꯤ ꯀꯩꯅꯣꯅꯦꯕ, ꯑꯩꯒꯤ ꯏꯅꯥꯎꯄꯥꯁꯨ ꯑꯣꯏꯔꯦ, ꯑꯗꯨꯒ ꯑꯩꯒꯤ ꯃꯇꯦꯡ ꯄꯥꯡꯉꯦꯕ, ꯑꯩꯒꯤ ꯁ꯭ꯇꯥꯐꯁꯨ ꯑꯣꯏꯅ ꯂꯩꯔꯤꯅꯤ, ꯏꯅꯥꯎꯄꯥꯅꯤ꯫ ꯑꯗꯨ ꯃꯣꯏꯗ ꯀꯣꯜ ꯇꯧꯕ ꯌꯥꯏ꯫ ꯅꯣꯏ ꯗꯥ ꯃꯦꯔꯥꯒꯤꯗꯤ ꯑꯝꯇ ꯍꯥꯏꯔꯣ꯫ ꯍꯥ? ꯀꯣꯏꯁꯟꯗ ꯌꯥꯎꯕ꯭ꯔꯥ? ꯁꯤ ꯀꯣꯏꯁꯟꯁꯤꯅ, ꯁꯤꯅ, ꯁꯤ ꯅꯝꯕꯔꯗ ꯇꯧꯔꯛꯑꯁꯨ ꯌꯥꯔꯦ꯫ ꯁꯤ ꯅꯝꯕꯔꯁꯤꯅ ꯑꯩꯒꯤ ꯏꯅꯥꯎꯄꯥ ꯑꯃꯒꯤꯅꯤꯀꯣ, ꯁꯤꯅ ꯑꯩꯈꯣꯏꯒꯤ ꯗꯥ ꯃꯦꯔꯥꯒꯤꯀꯣ꯫ ꯁꯤꯗ ꯑꯗꯨꯝ ꯇꯧꯔꯒ ꯁꯨꯝ ꯅꯣꯏꯅ ꯋꯥꯔꯤ ꯁꯥꯟꯅꯅꯤꯡꯕ ꯂꯩꯔꯒꯁꯨ ꯑꯗꯨꯝ ꯃꯣꯏꯗ ꯑꯗꯨꯝ ꯁꯥꯟꯅꯕꯤꯌꯨ꯫ ꯑꯗꯨ ꯑꯩꯒꯤ ꯅꯝꯕꯔꯁꯨ ꯑꯗꯨꯝ ꯍꯥꯏꯖꯒꯦꯕꯀꯣ꯫ ꯑꯩꯒꯤ ꯅꯝꯕꯔꯁꯨ ꯁꯤꯅꯦꯕ꯫ ꯑꯗꯨꯒ ꯑꯩꯒꯤꯅ ꯑꯃꯨꯛ ꯑꯩꯉꯣꯟꯗ ꯁꯨꯝ ꯇꯧ ꯂꯩꯔꯒꯗꯤ, ꯑꯩ ꯄꯥꯏꯅꯤꯡꯗꯦ ꯍꯥꯏꯕꯒꯤ ꯅꯠꯇꯦꯀꯣ, ꯑꯩ ꯁꯦꯡꯅ ꯍꯥꯏꯖꯔꯕꯅꯤꯀꯣ꯫ ꯖꯤꯗꯤꯒꯤ ꯕꯨꯛꯇꯣ ꯑꯃꯠꯇ ꯂꯧꯒꯦ꯫ ꯑꯩ ꯖꯤꯗꯤꯒꯤ ꯕꯨꯛ ꯑꯩ ꯇꯣꯉꯥꯟꯅ ꯑꯩꯅ 2000 ꯃꯃꯥꯡꯒꯤꯗꯣ ꯐꯣꯡꯕꯅꯤꯀꯣ꯫ ꯑꯗꯨ ꯃꯤ ꯌꯥꯝ ꯀꯥꯟꯅꯈꯤ, ꯑꯗꯨꯕꯨ ꯑꯩꯅ ꯂꯥꯏꯔꯤꯛ ꯐꯣꯡꯕꯗꯣ ꯇꯟꯕ, ꯑꯣꯞꯁꯦꯠꯇ ꯊꯥꯗꯕ ꯅꯠꯇꯕꯅꯤꯅ, ꯀꯩꯅꯣꯗ, ꯑꯩꯈꯣꯏꯒꯤ JK ꯄꯦꯄꯔꯗ ꯆꯤꯡꯕꯅꯤꯅꯅꯦ, ꯄꯩꯁꯥꯗꯣ ꯑꯩꯅ ꯁꯦꯟꯗꯣꯡ ꯂꯧꯅꯕ ꯍꯣꯠꯅꯕꯗ ꯂꯨꯄꯥ 500, 600 ꯌꯣꯜꯂꯀꯥꯟꯗꯗꯤ ꯃꯃꯜ ꯇꯥꯡꯕ ꯆꯤꯡꯉꯦ꯫ ꯑꯗꯨꯅ ꯃꯤꯅ ꯁꯦꯟꯗꯥꯟ ꯂꯝꯕꯤꯒꯤ ꯇꯥꯏꯞꯇ ꯇꯧꯕ ꯑꯣꯏꯅ ꯎꯈꯤꯕꯗꯨꯁꯨ ꯅꯨꯡꯉꯥꯏꯇꯕꯒꯤ ꯇꯣꯛꯄꯅꯤ, ꯀꯥꯟꯅꯗꯦꯅ꯫ ꯑꯗꯨꯕꯨ ꯑꯩꯅ ꯂꯥꯏꯔꯤꯛ ꯅꯨꯡꯂꯤꯛ ꯐꯣꯡꯗꯅ ꯍꯣꯠꯅꯈꯤꯕꯗꯨꯅ ꯑꯩꯉꯣꯟꯗ SSC GDꯒꯤ ꯀꯣꯏꯁꯟꯁꯦ ꯆꯨꯔꯒ ꯄꯨꯔꯥ ꯂꯩꯍꯧꯋꯦꯕ꯫ ꯍꯥꯏꯗꯤ ꯆꯤꯟꯐꯥ ꯄꯨꯕ ꯑꯗꯨꯃꯥꯏꯅ ꯁꯤꯗꯤ ꯁꯤ ꯍꯪꯕꯅꯤ, ꯁꯤ ꯐꯖꯅ ꯈꯪꯉꯦ꯫ ꯑꯗꯨꯅ ꯈꯔ ꯇꯥꯛꯄꯗ ꯑꯩꯅ ꯇꯥꯛꯄ ꯀꯣꯏꯁꯟ ꯆꯥꯟꯅꯩ ꯆꯥꯟꯅꯩꯅ ꯍꯥꯏꯕꯤꯔꯤꯁꯤꯡꯁꯦ ꯑꯗꯨꯒꯤꯅꯦ ꯍꯥꯏꯇꯥꯔꯦꯅꯦ꯫ ꯑꯩꯅ ꯋꯥꯅ ꯍꯣꯠꯅꯈꯤꯕ ꯃꯌꯥꯝꯗꯨꯒꯤ꯫ ꯑꯗꯣ ꯃꯅꯤꯄꯨꯔꯗ GDꯒꯤ ꯑꯦꯆꯤꯞꯃꯦꯟꯁꯦ ꯑꯩꯅ ꯏꯍꯦꯟ ꯍꯦꯟꯅ ꯄꯨꯊꯣꯛꯄꯅꯤ꯫ ꯁꯤꯗꯤ ꯑꯩ ꯀꯣꯆꯤꯡ ꯁꯦꯟꯇꯔ ꯑꯇꯩꯅꯁꯨ ꯁꯥꯎꯕꯤꯔꯛꯀꯅꯨ, ꯁꯤ ꯃꯇꯥꯡꯁꯤꯗꯗꯤ ꯑꯩ ꯁꯦꯡꯅ ꯍꯥꯏꯖꯕꯅꯤ꯫ ꯃꯔꯝꯗꯤ ꯑꯩꯅ ꯏꯍꯦꯟ ꯍꯦꯟꯖꯕꯩꯅꯤ꯫ ꯑꯩ ꯃꯌꯥꯝ ꯍꯣꯠꯅꯔꯛꯑꯦ ꯍꯥꯏꯇꯥꯔꯦꯅꯦ GDꯒꯤ ꯃꯇꯥꯡꯁꯦ꯫ ꯍꯥꯏꯗꯤ ꯃꯅꯤꯄꯨꯔꯗ ꯊꯕꯛ ꯈ꯭ꯋꯥꯏ ꯂꯥꯏꯅ ꯆꯪ ꯌꯥꯕ ꯍꯥꯏꯔꯒꯗꯤ GDꯁꯤ ꯑꯣꯏꯗꯅ, ꯃꯅꯤꯄꯨꯔ ꯚꯦꯀꯦꯟꯁꯤ ꯍꯟꯗꯛꯁꯨ 465 ꯂꯩꯕꯅꯤꯅ, ꯑꯗꯨꯒꯤ ꯑꯒꯅꯤꯕꯤꯔꯒꯨꯝꯕꯁꯦ ꯌꯥꯝ ꯄꯨꯊꯣꯔꯛꯑꯦꯕꯀꯣ꯫ ꯑꯗꯨꯃꯥꯏꯅ ꯑꯩ ꯀꯣꯆꯤꯡ ꯍꯦꯛ ꯍꯧꯗꯣꯔꯛꯄꯗ ꯑꯗꯨꯗꯒꯤ ꯍꯦꯟꯅ ꯍꯧꯈꯤꯕꯅꯤꯅ ꯑꯩ ꯁꯥꯇ꯭ꯔ ꯌꯥꯝ ꯄꯨꯊꯣꯛꯑꯦꯕꯀꯣ꯫ ꯑꯩꯅ ꯄꯪꯍꯥꯏ ꯍꯥꯏꯖꯤꯟꯕ ꯅꯠꯇꯦꯕ ꯁꯤꯃꯗꯤ, ꯅꯣꯏꯁꯨ ꯊꯥꯖꯧ꯫ ꯌꯥꯔꯦꯀꯣ? ꯑꯇꯩ ꯂꯝꯗꯗꯤ ꯑꯩꯈꯣꯏꯅ ꯍꯦꯟꯗꯦꯗ, ꯑꯇꯣꯞꯄ ꯀꯣꯆꯤꯡ ꯁꯦꯟꯇꯔ ꯑꯐ ꯑꯐꯕ ꯌꯥꯝ ꯂꯩꯗ꯫ ꯁꯤꯒꯤ ꯖꯒꯥꯗ ꯍꯥꯏꯕ ꯋꯥꯅꯤ꯫ ꯃꯌꯥꯝ, ꯑꯗꯨꯗꯤ ꯀꯩꯅꯣ ꯇꯧꯁꯦꯁꯦ, ꯀꯣꯏꯁꯟꯗ ꯑꯃꯨꯛ ꯂꯥꯛꯁꯦ꯫ ꯑꯩ ꯋꯥꯔꯤ ꯈꯔ ꯁꯨꯝ ꯍꯥꯏꯍꯧꯗ ꯌꯥꯗꯕꯒꯤꯅꯤꯀꯣ, ꯃꯔꯝꯗꯤ ꯑꯩꯁꯦ ꯃꯟꯗꯦꯗ ꯅꯪꯅꯕ ꯇꯧꯗꯣꯔꯦ꯫ ꯑꯗꯨꯕꯨ ꯀ꯭ꯂꯥꯁꯇꯤ ꯃꯌꯥꯝ ꯅꯨꯡꯉꯥꯏꯍꯟꯒꯅꯤ꯫ ꯁ꯭ꯃꯥꯔꯠ ꯕꯣꯔꯗꯀ ꯈꯤꯟꯗꯅ, ꯁ꯭ꯃꯥꯔꯠ ꯕꯣꯔꯗꯇꯨ ꯁꯤꯗꯩ ꯄꯥꯛꯄ ꯑꯃ ꯈꯤꯜꯂꯒ ꯑꯩꯗꯤ ꯀ꯭ꯂꯥꯁꯇꯨ ꯌꯥꯅ ꯌꯥꯅꯕ ꯇꯥꯛꯑꯔꯣꯏꯕ꯫ ꯁ꯭ꯃꯥꯔꯠ ꯕꯣꯔꯗꯀ ꯇꯧꯔꯒ ꯁꯨꯃꯥꯏꯅ ꯀ꯭ꯂꯥꯁ ꯄ꯭ꯂꯥꯅꯤꯡ ꯇꯧꯔ ꯇꯧꯔꯒ ꯇꯥꯏꯞ ꯈꯥꯏꯗꯣꯛ ꯈꯥꯏꯗꯣꯛ ꯇꯧꯔꯅꯤ꯫ CGL ꯕꯦꯁ, ꯑꯗꯨ ꯑꯇꯩ ꯑꯇꯩ ꯕꯦꯁ, ꯑꯗꯒꯤ ꯚꯤꯗꯤꯑꯣ, ꯑꯩꯒꯤꯅ ꯑꯃꯨꯛ ꯚꯤꯗꯤꯑꯣ ꯔꯦꯀꯣꯔꯗꯦꯗ ꯀ꯭ꯂꯥꯁꯅꯆꯤꯡꯕꯁꯨ ꯄꯤꯔꯛꯀꯅꯤ ꯍꯥꯏꯇꯥꯔꯦ꯫ ꯃꯣꯕꯥꯏꯜ ꯑꯦꯞꯇꯨꯁꯨ ꯁꯥꯕ ꯊꯨꯅ ꯂꯣꯏꯁꯤꯜꯂꯒꯦ ꯀꯟꯅ ꯍꯥꯏꯔꯤ, ꯇꯛꯁꯨ ꯇꯛꯅꯔꯤꯕꯀꯣ꯫ ꯍꯦꯛꯇ ꯇꯍꯥ ꯇꯍꯥꯅ ꯇꯧ ꯌꯥꯕ ꯊꯕꯛ ꯑꯣꯏꯗꯦ, ꯑꯗꯨ ꯈꯛꯀꯤ ꯋꯥꯅꯤ꯫ ꯁꯤ ꯐꯣꯟ ꯇꯧꯔꯛꯑꯦ ꯍꯧꯖꯤꯛꯁꯨ꯫ ꯁꯦ, ꯍꯧꯖꯤꯛꯁꯨ ꯐꯣꯟ ꯇꯧꯔꯛꯑꯦ ꯃꯌꯥꯝ ꯀꯣ꯫ ꯁꯦ ꯑꯝꯇ ꯇꯣꯝꯕ ꯄꯥꯏꯌꯨ꯫ ꯑꯗꯣ ꯑꯩꯅ ꯁꯨꯃꯥꯏꯅ ꯐꯣꯟ ꯅꯝꯕꯔꯁꯦ ꯑꯩꯒꯤ ꯍꯥꯞꯄꯃꯤꯅ ꯑꯩꯉꯣꯟꯗ ꯁꯨꯝ ꯀ꯭ꯂꯥꯁ ꯇꯧꯔꯤꯉꯩꯗꯁꯨ ꯐꯣꯟ ꯃꯌꯥꯝ ꯇꯧꯁꯤꯜꯂꯀꯥꯟꯗ ꯁꯨꯝ ꯁꯥꯇ꯭ꯔꯁꯤꯡꯅ ꯋꯥꯔꯧꯋꯦꯕꯀꯣ꯫ ꯑꯗꯨꯅꯅꯤ ꯐꯣꯟꯗꯣ ꯑꯇꯩ ꯑꯩꯒꯤ ꯁꯥꯇ꯭ꯔꯗ ꯑꯣꯏꯅ, ꯑꯩꯒꯤ ꯁ꯭ꯇꯥꯐꯇ ꯑꯣꯏꯅ ꯇꯧꯕꯤꯌꯨ, ꯑꯗꯨꯒ ꯑꯩꯉꯣꯟꯗꯅ ꯃꯔꯨ ꯑꯣꯏꯕ ꯁꯥꯗ ꯌꯥꯔꯀꯥꯟꯗ ꯑꯩꯒ ꯑꯗꯨꯝ ꯁꯥꯁꯦ ꯍꯥꯏꯁꯤꯀꯣ꯫ ꯌꯥꯝ ꯐꯔꯦ, ꯑꯗꯨꯗꯤ ꯍꯧꯔꯁꯤ꯫ ꯍꯧꯔꯁꯤ꯫ ꯀꯣ꯫ ꯃꯌꯥꯝ, ꯑꯩꯁꯦ ꯍꯧꯖꯤꯛꯀꯤ ꯀꯩꯅꯣꯅꯦꯀꯣ, ꯃꯌꯥꯝꯁꯨ ꯑꯗꯨꯝ ꯑꯩ ꯍꯧꯖꯤꯛꯀꯤ ꯀꯣꯆꯤꯡ ꯃꯐꯝ ꯑꯃ ꯂꯧꯕꯒꯤ ꯍꯥꯏꯕꯗꯣ ꯍꯧꯖꯤꯛꯁꯤ ꯃꯄꯨꯗꯨꯒ ꯍꯧꯖꯤꯛ ꯎꯅꯒꯗꯕꯅꯦꯕ꯫ ꯂꯥꯏꯚ ꯊꯥꯔꯛꯀꯅꯤ, ꯂꯥꯏꯚ ꯊꯥꯔꯛꯀꯅꯤ ꯃꯌꯥꯝ꯫ ꯃꯄꯨꯗꯨꯒ ꯍꯧꯖꯤꯛ ꯎꯅꯒꯗꯕꯅꯦ, ꯑꯗꯨ ꯃꯄꯨꯗꯨ ꯂꯥꯛꯄꯒꯤ ꯋꯥꯔꯤꯅꯤ ꯇꯧꯔꯤꯁꯤꯀꯣ꯫ ꯅꯣꯏꯁꯨ ꯇꯥꯕ ꯌꯥꯏ꯫ ꯍꯜꯂꯣ? ꯃꯣꯏ ꯂꯥꯛꯑꯦ ꯍꯥꯏꯕ꯭ꯔꯥ? ꯉꯥꯏꯈꯣ, ꯑꯩ ꯂꯥꯏꯚ ꯊꯥꯔꯨꯕꯅꯤꯅ ꯑꯩ ꯁꯥꯇ꯭ꯔꯁꯤꯡꯁꯤꯅꯀꯣ ꯑꯦꯗꯚꯔꯇꯤꯁꯃꯦꯟ ꯇꯧꯁꯤꯜꯂꯝꯃ ꯇꯣꯛꯈ꯭ꯔꯦ꯫ ꯁꯥꯔꯁꯤ ꯃꯇꯂꯞꯀꯤ ꯁꯥꯔꯅꯦ ꯍꯥꯏꯈ꯭ꯔꯅꯤꯀꯣ꯫ ꯑꯗꯨꯅ ꯈꯤꯇꯪ ꯇꯥꯝꯒꯦꯁꯦ, ꯉꯥꯏꯍꯥꯛꯇꯪ ꯉꯥꯏꯖꯁꯅꯨ꯫ ꯁꯦ, ꯊꯝꯃꯣ꯫ ꯀꯣ, ꯌꯦꯡꯉꯨꯀꯣ ꯁꯦ꯫ ꯁꯨꯃꯥꯏꯅ ꯑꯁꯦꯡ ꯑꯁꯦꯡꯕ ꯍꯥꯏꯕꯅꯤꯀꯣ ꯑꯩꯗꯤ꯫ ꯗꯨꯀꯥꯟꯗꯥꯔ ꯑꯃꯅꯅꯦ ꯂꯥꯛꯑꯕꯅꯤ꯫ ꯁꯤꯒꯤ ꯑꯩ ꯁꯣꯔꯠꯀꯠ ꯑꯃ ꯁꯦꯝꯃꯛꯀꯦꯁꯦ꯫ ꯐꯣꯟ ꯇꯥꯕꯁꯨ ꯌꯥꯎꯅꯈ꯭ꯔꯦ ꯉꯁꯥꯏꯗꯤ ꯌꯥꯝ ꯑꯪꯀ꯫ ꯁꯥꯇ꯭ꯔ ꯃꯔꯛꯇ ꯀꯣꯆꯤꯡ ꯌꯥꯝ ꯍꯩꯕ ꯀꯥꯡꯕꯨꯗꯤ ꯀꯣꯆꯤꯡ ꯂꯥꯛꯀꯅꯣꯕꯀꯣ꯫ ꯑꯩꯅ ꯍꯥꯏꯗꯤ ꯀꯣꯆꯤꯡ ꯂꯥꯛꯎꯅꯨ꯫ ꯅꯣꯏꯅ ꯑꯃꯨꯛ ꯂꯥꯛꯀꯦ ꯍꯥꯏꯔꯒꯅ ꯑꯣꯐꯤꯁꯥꯔ ꯂꯦꯚꯦꯜꯒꯤ ꯌꯥꯝ ꯊꯨꯕ ꯁ꯭ꯄꯤꯗ ꯄꯥꯝꯃꯒ ꯑꯗꯨ ꯂꯥꯛꯑꯣꯕ, ꯁ꯭ꯄꯤꯗ ꯇꯥꯛꯄꯤꯒꯦꯕ꯫ ꯅꯣꯏꯅ ꯍꯩꯔꯤꯗꯨꯗꯒꯤ ꯑꯩꯅ ꯈꯖꯤꯛꯇ ꯑꯣꯏꯁꯨ ꯍꯦꯜꯂꯝꯒꯅꯤ, ꯃꯔꯝꯗꯤ ꯑꯩꯅ ꯑꯣꯖꯥꯅꯤꯅꯀꯣ, ꯆꯍꯤ 7 ꯂꯣꯝ ꯍꯦꯟꯅ ꯇꯧꯔꯃꯤꯅ꯫ ꯑꯗꯨꯒꯤ ꯇꯥꯟꯅꯁꯦ ꯍꯥꯏ ꯀꯥꯟꯗ ꯂꯥꯛꯑꯣ, ꯑꯍꯩꯕ ꯀꯥꯡꯕꯨꯗꯤ ꯀꯣꯆꯤꯡ ꯂꯥꯛꯀꯅꯨ꯫ ꯑꯩ ꯇꯧꯗꯣꯏꯁꯦ ꯁꯨꯛꯍꯩ ꯍꯩꯇꯕ ꯀꯥꯡꯕꯨꯁꯦ, ꯑꯩꯒꯤꯗꯤ ꯀꯣꯆꯤꯡꯁꯦ ꯑꯁꯣꯝꯒꯤ ꯑꯃ ꯂꯤꯡꯈꯠꯂꯒꯁꯨ ꯁꯤꯒꯤ ꯑꯩꯒꯤ ꯀꯥ ꯚꯔꯥꯗ ꯂꯩꯔꯤꯕ ꯁꯤꯒꯤ ꯔꯨꯝꯁꯤꯃꯗꯤ ꯊꯝꯃꯅꯦꯕ꯫ ꯀꯩ ꯊꯝꯗꯣꯏꯅꯣ? ꯑꯣꯄꯟꯗ ꯁꯦꯝꯒꯥꯏꯗꯣꯏꯅꯤ꯫ ꯊꯥ 6ꯀꯤ ꯀꯣꯆꯤꯡ ꯌꯥꯎꯕꯁꯦ ꯀꯅꯥꯒꯨꯝꯕ ꯁꯥꯇ꯭ꯔ ꯈꯔꯗꯤ ꯊꯥ 3ꯗ ꯇꯣꯛꯈꯤꯕꯁꯨ ꯌꯥꯎꯋꯤ꯫ ꯀꯩꯒꯤꯅꯣ ꯍꯥꯏꯕꯗ ꯃꯤꯁꯦ ꯑꯩꯅ ꯐꯅ ꯂꯥꯛ ꯐꯅ ꯇꯥꯛꯑꯁꯨꯅꯦ ꯑꯩꯕꯨ ꯄꯥꯝꯕꯤꯗꯕ ꯃꯤ ꯌꯥꯎꯔꯛꯀꯅꯦꯕ, ꯇꯣꯛꯈꯤꯅꯦꯕ꯫ ꯑꯗꯨꯒꯅꯦ ꯊꯥ 6 ꯂꯣꯏꯔꯁꯨꯅꯦ ꯁꯥꯔ ꯑꯩꯗꯤ ꯄꯦꯟꯗ꯭ꯔꯤ, ꯁꯤꯐꯥꯎ ꯇꯥꯛꯄꯤꯈꯣ ꯍꯥꯏꯕ ꯃꯤ ꯌꯥꯎꯔꯛꯀꯅꯤ꯫ ꯂꯨꯄꯥ 1 ꯂꯧꯔꯣꯏ, ꯊꯥ 6ꯇꯨꯒꯤ ꯃꯈꯥ ꯆꯣꯟꯗꯕ ꯊꯕꯛ ꯈꯟꯗ꯭ꯔꯤꯕ ꯑꯗꯨꯝ ꯑꯩ ꯍꯥꯞꯅꯦꯕ꯫ ꯑꯩꯒꯤꯗꯤꯀꯣ, ꯍꯥꯏꯗꯤ ꯁꯥꯇ꯭ꯔ ꯁꯦꯝꯕꯔꯣꯝꯗ ꯈꯔ ꯐꯣꯀꯁ ꯇꯧꯅꯤ꯫ ꯑꯗꯨꯒ ꯁꯤꯒꯤ ꯑꯩꯒꯤ ꯔꯦꯟꯇꯦꯗ ꯍꯥꯎꯁꯁꯤꯒꯤ ꯁꯤꯗ ꯃꯤ 10-20ꯃꯨꯛ ꯆꯜꯂꯤꯕꯁꯦ, ꯀꯦꯃꯦꯔꯥꯒ ꯄꯥꯟꯗꯅ ꯚꯤꯗꯤꯑꯣ ꯔꯦꯀꯣꯔꯠ ꯂꯧ ꯌꯥꯕ ꯔꯨꯝꯁꯦ, ꯁꯤꯃꯅ ꯑꯁꯣꯝꯒꯤ ꯇꯧꯕꯗ ꯁꯣꯜꯂꯛꯄ ꯁꯥꯇ꯭ꯔꯁꯤꯡ ꯇꯣꯉꯥꯟꯅ ꯀꯧꯔꯒ ꯇꯥꯛꯐꯝꯁꯨ ꯑꯣꯏꯅꯦꯕ ꯁꯤ꯫ ꯈꯔꯁꯨ ꯀꯠꯊꯣꯛꯀꯅꯤ꯫ ꯁꯤ ꯑꯩ ꯁꯦꯡꯅ ꯅꯣꯏꯗ ꯍꯥꯏꯔꯝꯃꯤꯁꯤꯅꯤꯀꯣ꯫ ꯌꯦꯡꯉꯣ, ꯁꯤꯒꯤ ꯁꯣꯔꯠꯀꯠ ꯑꯃ ꯇꯥꯛꯀꯦ꯫ ꯗꯨꯀꯥꯟꯗꯥꯔ ꯑꯃꯅ ꯄꯣꯠ ꯆꯩꯁꯤ ꯀꯌꯥ ꯇꯣꯡꯉ ꯌꯣꯜꯂꯦꯕ? ꯁꯨꯃꯥꯏꯅ ꯁꯦꯝꯕꯤꯌꯨꯁꯦ꯫ ꯀꯔꯤꯝ ꯈꯜꯂꯨꯅꯨꯀꯣ꯫ 12% ꯇꯣꯡꯉ ꯌꯣꯟꯕꯁꯦ ꯑꯔꯊꯁꯦ ꯀꯩ ꯍꯥꯏꯅꯣ? 100 ꯄꯤꯕ ꯄꯣꯠꯇꯨ ꯀꯌꯥ ꯇꯣꯡꯉꯦ ꯍꯥꯏꯅꯣ? ꯁꯤ ꯑꯔꯊꯁꯦ꯫ 100 ꯄꯤꯕ ꯄꯣꯠꯇꯨ 12 ꯇꯣꯡꯉꯗꯤ ꯀꯌꯥ ꯌꯣꯜꯂꯝꯃꯅꯤ? 100 ꯄꯤꯕ ꯄꯣꯠꯅꯤ ꯈꯜꯂꯣꯕ꯫ 12 ꯇꯣꯡꯉꯗꯤ ꯀꯌꯥ ꯌꯣꯜꯂꯝꯃꯅꯤ? 112꯫ ꯁꯨꯃꯥꯏꯅ ꯊꯝꯕꯤꯔꯣ꯫ ꯌꯥꯝ ꯂꯥꯏꯕ ꯄꯣꯠꯅꯤ꯫ 100ꯗ 12 ꯇꯣꯡꯉꯦ ꯍꯥꯏꯕꯅꯤ ꯄ꯭ꯔꯣꯐꯤꯠ ꯄꯔꯁꯦꯟ ꯍꯥꯏꯁꯦ ꯀꯣ꯫ ꯑꯗꯨꯒ ꯑꯃꯨꯛ ꯋꯦꯠꯇꯨꯅ ꯀꯌꯥ ꯁꯤꯖꯤꯟꯅꯔꯤꯕ? 15% ꯍꯟꯊꯕ ꯁꯤꯖꯤꯟꯅꯩꯕ ꯅꯠꯇ꯭ꯔꯥ? ꯉꯁꯥꯏꯒꯤꯗꯨ ꯁꯤꯖꯤꯟꯅꯔꯣ꯫ 15% ꯍꯟꯊꯔꯗꯤ ꯑꯣꯔꯤꯖꯤꯅꯦꯜ ꯋꯦꯠꯇꯨ 100 ꯑꯣꯏꯀꯥꯟꯗ 15 ꯍꯟꯊꯔꯗꯤ ꯀꯌꯥ ꯂꯥꯛꯑꯅꯤ? 85 ꯑꯣꯏꯔꯣꯏꯗ꯭ꯔꯥ? ꯀꯅꯥꯅ SP ꯑꯣꯏꯅꯤ ꯍꯥꯏꯒꯦ? ꯑꯁꯦꯡꯕ ꯋꯦꯠꯇꯨꯅ SP ꯑꯣꯏꯅꯤ, ꯍꯟꯊꯔꯤꯕꯗꯨꯅ CP ꯑꯣꯏꯅꯤ ꯍꯥꯏꯕ ꯅꯠꯇ꯭ꯔꯣ? ꯑꯗꯨ SPꯒ CPꯒꯤ ꯈꯨꯊꯝꯗꯨ ꯀꯃꯥꯏꯅ ꯊꯝꯃꯦ ꯑꯩꯅ? SPꯅ ꯃꯊꯛ ꯊꯝꯕ ꯅꯠꯇ꯭ꯔꯣ? SP ꯃꯊꯛꯇ ꯊꯝꯃꯗꯤ 100 ꯃꯊꯛ ꯊꯝꯃꯅꯤ꯫ CP ꯃꯈꯥ ꯊꯝꯗꯧ ꯅꯠꯇ꯭ꯔꯣ? CPꯅ ꯃꯈꯥ ꯊꯝꯃꯤ ꯅꯠꯇ꯭ꯔꯣ? ꯑꯩꯈꯣꯏꯁꯦ 85 ꯂꯥꯛꯑꯅꯤ꯫ ꯑꯗꯨꯗꯤ ꯂꯣꯏꯔꯗ꯭ꯔꯣ ꯑꯪꯀꯁꯦ? ꯁꯨꯃꯥꯏꯅ ꯏꯟꯇꯨ ꯊꯝꯒꯗꯕ ꯃꯔꯛꯁꯦ꯫ ꯒ꯭ꯌꯥꯟ ꯇꯥꯔꯕ ꯍꯧꯖꯤꯛ ꯇꯧꯔꯤ ꯈꯨꯇꯧꯗꯣ? ꯑꯗꯨꯗꯤ ꯃꯊꯛꯇꯅ 112, ꯃꯈꯥꯗꯅ 85꯫ ꯑꯗꯨꯗꯤ 85 ꯄꯤꯕ ꯄꯣꯠ ꯑꯃ 112ꯗ ꯌꯣꯜꯂꯦ ꯍꯥꯏꯕꯒ ꯆꯞ ꯃꯥꯟꯅꯈ꯭ꯔꯦꯕ꯫ ꯑꯗꯨꯗꯤ ꯀꯌꯥ ꯇꯣꯡꯉꯤ? ꯃꯈꯥꯗ CPꯁꯤꯅ ꯃꯈꯥ ꯂꯩꯁꯤꯅꯤ, SPꯅ ꯃꯊꯛ ꯂꯩꯁꯤ, ꯀꯌꯥ ꯇꯣꯡꯉꯦ? 85 ꯄꯤꯕ ꯄꯣꯠꯁꯤ 112 ꯌꯣꯜꯂꯗꯤ ꯀꯌꯥꯅꯣ ꯍꯦꯟꯒꯠꯂꯤꯁꯦ? 27 ꯇꯥꯔꯕ? ꯑꯗꯨꯗꯤ 85ꯀꯤ ꯃꯅꯨꯡꯗ 27 ꯇꯣꯡꯉꯦꯕ꯫ CPꯗꯨꯅ ꯃꯈꯥ ꯊꯝꯃꯣ, ꯇꯣꯡꯉꯤꯕ ꯒꯦꯟꯁꯤꯅ ꯃꯊꯛ ꯊꯝꯃꯣ꯫ ꯄꯔꯁꯦꯟꯇꯦꯖ ꯀꯌꯥꯅꯣ ꯇꯣꯡꯕꯒꯤ ꯄꯨꯊꯣꯛꯑꯣ꯫ 100ꯗ ꯀꯌꯥ ꯇꯣꯡꯉꯤ ꯄꯨꯊꯣꯛꯑꯣ꯫ ꯂꯣꯏꯔꯦꯀꯣ, ꯄꯔꯁꯦꯟꯇꯦꯖ ꯄꯨꯊꯣꯛꯄꯒꯤꯗꯤ ꯁꯤ ꯂꯣꯏꯔꯦ꯫ ꯃꯌꯥꯝ ꯍꯩꯔꯣꯏꯗ꯭ꯔꯣ ꯁꯤ ꯑꯪꯀꯁꯤ? ꯂꯨꯕ꯭ꯔꯥ ꯂꯥꯏꯕ꯭ꯔꯣ? SPꯅ ꯃꯊꯛꯇ, CPꯅ ꯃꯈꯥꯗ꯫ 100 ꯄꯤꯕ ꯄꯣꯠꯇꯨ 12 ꯇꯣꯡꯉꯗꯤ 112 ꯃꯊꯛ ꯊꯝꯃꯅꯤ꯫ ꯑꯗꯨ ꯀꯩꯗꯧꯔꯦꯕ? ꯃꯥꯅ 15% ꯍꯟꯊꯕ ꯍꯥꯏꯔꯃꯤꯅ 100 ꯂꯨꯝꯕ ꯄꯣꯠꯇꯣ 85 ꯑꯣꯏꯔꯛꯑꯅꯤ꯫ ꯑꯗꯨ 85ꯅ CP, ꯁꯤꯅ SP꯫ ꯀꯛꯅꯔꯦ, ꯂꯣꯏꯔꯦꯀꯣ꯫ ꯑꯗꯨꯗꯤ ꯀꯛꯊꯠꯅꯔꯗꯤ 5ꯅ ꯀꯛꯄ ꯌꯥꯕ꯭ꯔꯥ? ꯃꯌꯥꯝ ꯐꯣꯟ ꯇꯥꯕꯁꯨ ꯌꯥꯎꯅꯈ꯭ꯔꯕꯅꯤꯀꯣ ꯁꯤ꯫ 5 20, 5 17꯫ ꯐꯣꯟ ꯇꯥꯔꯦꯅ ꯑꯩꯅ ꯇꯥꯛꯇꯅ ꯇꯣꯛ ꯌꯥꯄꯣꯟꯇꯦꯕ, ꯃꯔꯝꯗꯤ ꯑꯩ ꯑꯍꯩꯕ ꯀꯥꯡꯕꯨ ꯍꯩꯅꯕ ꯌꯥꯎꯈ꯭ꯔꯦꯒ ꯇꯣꯛꯎ ꯌꯥꯔꯣꯏ ꯅꯠꯇ꯭ꯔꯣ? ꯁꯤ 20ꯒ ꯁꯤ ꯄꯨꯏꯅꯗꯤ 540, ꯃꯈꯥꯗ 70 ꯅꯠꯇ꯭ꯔꯣ? ꯇꯞꯅ ꯇꯥꯛꯏꯅꯤ ꯑꯩꯈꯣꯏ ꯇꯧꯔꯤꯁꯦ꯫ ꯍꯩꯇꯕꯁꯤꯡꯗ ꯐꯣꯀꯁ ꯈꯔ ꯇꯧꯕꯅꯤ, ꯃꯔꯝꯗꯤ ꯑꯩꯅ ꯇꯥꯛꯏꯁꯦ ꯑꯣꯐꯤꯁꯥꯔ ꯑꯦꯛꯖꯥꯝ ꯅꯠꯇꯦꯀꯣ꯫ ꯁꯤꯒꯤ ꯑꯦꯛꯖꯥꯝꯁꯤꯅ ꯀꯔꯤꯒꯨꯝꯕ CGL ꯑꯣꯏꯔꯝꯃꯕ ꯑꯩ ꯁꯨꯃꯥꯏꯅ ꯇꯧꯋꯦ, ꯉꯁꯥꯏ ꯈꯞꯆꯤꯜꯂ ꯂꯣꯏꯈ꯭ꯔꯅꯤ꯫ ꯏꯀꯦ ꯈꯛꯒꯨꯝ ꯈꯞꯄ ꯂꯣꯏꯁꯤꯟꯈ꯭ꯔꯅꯤ꯫ ꯁꯤꯗꯤ GD ꯊꯥꯕꯅꯤꯅ ꯈꯤꯇꯪ ꯇꯞꯅ ꯇꯥꯛꯄꯗ ꯑꯩ ꯚ꯭ꯌꯨꯋꯔꯁꯤꯡꯅꯁꯨ ꯁꯥꯎꯕꯤꯔꯛꯀꯅꯨ ꯁꯤꯅꯤ ꯑꯩ ꯉꯁꯥꯏ ꯍꯥꯏꯖꯔꯤꯁꯦ꯫ ꯑꯍꯩꯕ ꯀꯥꯡꯕꯨꯗꯨ ꯅꯣꯡ ꯁꯥꯎꯅꯤꯡꯕꯩ ꯅꯠꯇꯦꯕ, ꯅꯣꯏꯅ ꯑꯃꯨꯛ ꯈꯤꯇꯪ ꯂꯦꯚꯦꯜ ꯋꯥꯡꯕꯗ ꯂꯥꯛꯑꯣꯕꯀꯣ꯫ ꯑꯩ CGLꯒꯤ ꯂꯥꯏꯚꯁꯨ ꯊꯥꯔꯛꯀꯅꯤ꯫ ꯑꯩ ꯈꯦꯠꯅꯩꯕ ꯂꯩ, ꯈꯨꯗꯥꯛꯁꯤ ꯏꯁꯇ꯭ꯔꯥꯇꯦꯖꯤ ꯆꯦꯟꯖ ꯇꯧꯋꯦꯕ꯫ 17 ꯁꯤ ꯍꯦꯜꯂꯗꯤ ꯀꯌꯥ ꯆꯠꯂꯦ? ꯑꯃꯗ 3 ꯍꯥꯟꯅ ꯆꯠꯄ꯭ꯔꯥ? ꯁꯨꯂꯥ ꯐꯥ ꯀꯥꯡꯕꯨꯗꯤ ꯂꯥꯏꯔꯅꯤ꯫ 17 3 ꯖꯥ 51ꯅꯦꯕ꯫ 3ꯅ ꯍꯧꯕ ꯑꯣꯞꯁꯟ ꯀꯅꯥꯅꯣ? ꯑꯗꯨꯒ 3ꯅ ꯍꯧꯔ 3ꯗꯤ ꯈꯤꯇꯪ ꯍꯦꯟꯗꯣꯔꯦ, ꯑꯗꯨꯗꯤ ꯁꯤ ꯇꯥꯔꯅꯤ, ꯒꯦꯁꯤꯡ ꯇꯧꯔꯅꯦꯕ ꯁꯤ꯫ ꯀꯣꯂꯣꯝ ꯊꯥꯅꯤꯡꯉꯥꯏ ꯋꯥ ꯂꯩꯇꯦ꯫ ꯍꯩꯇꯕ ꯀꯥꯡꯕꯨꯅ ꯍꯌꯦꯡ ꯑꯦꯛꯖꯥꯝ ꯍꯣꯜꯗ ꯁꯨꯃꯥꯏꯅ ꯇꯧꯗꯣꯏꯅꯤ ꯀꯣ꯫ ꯍꯩꯇꯕ ꯀꯥꯡꯕꯨꯅ ꯀꯣ, 17 3 ꯖꯥ 51, 30 ꯂꯥꯛꯑꯕ? ꯑꯗꯨꯗꯤ 17 1 ꯖꯥ 2 ꯆꯠ ꯌꯥꯗꯕꯅꯤꯅ 1 ꯆꯠꯂꯦ, 17꯫ ꯁꯨꯃꯥꯏꯅ ꯇꯧ ꯂꯩꯔꯅꯦꯕ꯫ ꯑꯗꯨꯗꯤ ꯁꯤꯗꯁꯨ ꯑꯗꯨꯝ ꯌꯦꯜ ꯂꯩꯔꯤꯕ ꯃꯤꯗꯨ ꯄꯪꯉꯦ ꯍꯥꯏꯗꯣꯏꯅꯤ ꯑꯩꯈꯣꯏꯗꯤ꯫ ꯃꯔꯝꯗꯤ ꯑꯟꯁꯥꯔꯁꯤ 3ꯅ ꯍꯧꯔꯅꯤ, ꯑꯗꯨꯒ ꯗꯥꯏꯔꯦꯛ 30 ꯗꯥꯏꯔꯦꯛ ꯆꯠꯄꯗꯤ ꯌꯥꯔꯣꯏ, 1 ꯆꯠꯇꯣꯔꯦ ꯈꯪꯉꯦ꯫ ꯑꯗꯨ ꯇꯥꯔꯗꯤ ꯇꯣꯛꯈ꯭ꯔꯣ, ꯑꯦꯄ꯭ꯔꯣꯛꯁꯤꯃꯦꯁꯟ ꯇꯧꯔ ꯂꯧꯈ꯭ꯔꯣꯕꯀꯣ꯫ ꯁꯤ ꯇꯥꯔꯛꯄ ꯌꯥꯔꯦ꯫ ꯑꯗꯨ ꯋꯥꯈꯜ ꯎꯈ꯭ꯔꯣ ꯁꯤꯅꯤ ꯑꯩꯅ ꯍꯥꯏꯅꯤꯡꯉꯤꯁꯦ꯫ ꯌꯥꯔꯦꯀꯣ ꯃꯌꯥꯝꯁꯦ? ꯅꯦꯛꯁ ꯇꯧꯁꯤ ꯃꯌꯥꯝ ꯀꯣ꯫ ꯌꯥꯝ ꯇꯞꯃꯜꯂꯁꯨꯅꯦ, ꯃꯤ ꯃꯌꯥꯝ ꯑꯃ ꯌꯦꯡꯅꯤꯡ ꯄꯣꯠꯇꯦꯗ꯫ ꯍꯥꯏꯗꯤ ꯌꯥꯝ ꯍꯩꯕ ꯌꯥꯎꯅꯔꯦ꯫ ꯁꯤꯗꯤ ꯗꯤꯂꯔ ꯑꯃꯅ ꯀꯩꯗꯧꯋꯦꯕ? ꯃꯥꯏ ꯄꯣꯠ ꯆꯩꯗꯨ 16% ꯃꯥꯡꯉ ꯌꯣꯜꯂꯦ ꯍꯥꯏꯕ ꯅꯠꯇ꯭ꯔꯣ? ꯃꯥꯅ ꯁꯤꯗ 750 ꯒ꯭ꯔꯥꯝ ꯀꯅꯥꯏ ꯃꯍꯨꯠꯇ, ꯏꯟ ꯄ꯭ꯂꯦꯁ ꯑꯣꯐ ꯀꯦꯖꯤ ꯑꯃꯒꯤ ꯂꯨꯝꯕꯗꯨ ꯃꯥꯅ 750 ꯁꯤꯖꯤꯟꯅꯩꯕ ꯅꯠꯇ꯭ꯔꯣ? ꯍꯧꯖꯤꯛꯀꯤ ꯑꯗꯨꯃꯥꯏꯅ ꯇꯧꯔ SPꯅ ꯃꯊꯛ ꯊꯝꯃꯣ, CP ꯃꯈꯥ ꯊꯝꯃꯣ꯫ ꯑꯗꯨꯗꯤ ꯌꯦꯡꯉꯨ, SP ꯀꯌꯥꯅꯣ? 100 ꯄꯤꯕ ꯄꯣꯠꯇꯨ 16 ꯃꯥꯡꯉꯗꯤ, 100 ꯄꯤꯕ, CPꯗꯨ 100ꯅꯤ ꯈꯜꯂꯣ, 100 ꯄꯤꯕ ꯄꯣꯠꯇꯨ 16 ꯃꯥꯡꯉꯦ ꯍꯥꯏꯕ ꯅꯠꯇ꯭ꯔꯣ? 16 ꯃꯥꯡꯉꯗꯤ ꯀꯌꯥ ꯌꯣꯜꯂꯝꯃꯅꯤ? ꯈꯥꯏꯗꯣꯛ, 16 ꯈꯥꯏꯗꯣꯛ, 84 ꯅꯠꯇ꯭ꯔꯥ? ꯅꯦꯛꯁ ꯑꯃꯨꯛ ꯃꯥꯅ ꯀꯦꯖꯤ ꯑꯃ ꯂꯨꯝꯕꯗꯨ ꯀꯌꯥ ꯁꯤꯖꯤꯟꯅꯩꯕ? 750 ꯒ꯭ꯔꯥꯝ ꯅꯠꯇ꯭ꯔꯥ? ꯁꯤꯒꯤ 750ꯁꯤꯅ CP ꯑꯣꯏꯅꯤ, ꯀꯦꯖꯤ ꯑꯃ ꯍꯥꯏꯁꯤ 1000 ꯒ꯭ꯔꯥꯝ ꯅꯠꯇ꯭ꯔꯣ? ꯁꯤꯅ ꯀꯦꯖꯤ ꯑꯃꯁꯤ 1000 ꯒ꯭ꯔꯥꯝꯅꯦꯕ, ꯁꯤꯅ SP ꯑꯣꯏꯗꯣꯏꯅꯦꯕꯀꯣ꯫ ꯑꯁꯤꯅ CP ꯑꯣꯏꯅꯤ ꯍꯥꯏꯕꯅꯦ, ꯑꯗꯨ ꯀꯛꯊꯠꯅꯔꯣ, 10 ꯊꯨꯡꯉꯦ꯫ 10 ꯑꯁꯤꯒ ꯀꯛꯅꯔꯦ꯫ ꯃꯈꯥꯁꯤ ꯀꯌꯥ ꯇꯥꯔꯦ? 75 ꯇꯥꯔꯕ? 75 ꯂꯨꯝꯕ, 75ꯅ CPꯅꯦꯕꯀꯣ꯫ SPꯅ ꯀꯌꯥ ꯇꯥꯔꯦ ꯍꯧꯖꯤꯛ? 84꯫ ꯑꯗꯨꯗꯤ 75 ꯄꯤꯕ ꯄꯣꯠꯇꯨ 84 ꯌꯣꯟꯕꯁꯤ ꯀꯌꯥ ꯇꯣꯡꯉꯦ? 9 ꯇꯣꯡꯒꯗ꯭ꯔꯣ? ꯇꯦꯔꯐꯣꯔ ꯒꯦꯟ ꯄꯥꯔꯁꯦꯟꯁꯤ ꯀꯌꯥ ꯇꯥꯔꯅꯤ ꯑꯗꯨꯗꯤ? 9, 75 ꯃꯅꯨꯡꯗ 9 ꯇꯣꯡꯉꯦ, 100 ꯃꯅꯨꯡꯗꯗꯤ ꯁꯨꯃꯥꯏꯅ ꯂꯥꯛꯑꯅꯤ꯫ ꯃꯌꯥꯝ ꯒ꯭ꯌꯥꯟ ꯇꯥꯔꯤꯕ꯭ꯔꯥ? ꯉꯁꯥꯏꯗꯨꯒ ꯃꯥꯟꯅꯩꯀꯣ? ꯈꯤꯇꯪ ꯈꯦꯠꯅꯕ ꯈꯛꯇꯅꯤ꯫ 25, 4, 25, 3, 3ꯅ ꯀꯛꯑꯗꯤ 3, ꯑꯗꯨ 3 4 ꯀꯌꯥ ꯇꯥꯔꯦ? 12꯫ ꯃꯌꯥꯝ ꯁꯤꯗ ꯈꯔ ꯊꯨꯅ ꯑꯃꯨꯛ ꯍꯣꯠꯂꯕ? ꯉꯁꯥꯏꯒꯤꯗꯣ ꯆꯞ ꯃꯥꯟꯅꯔꯦ, ꯍꯩꯔꯝꯃꯅꯤ ꯍꯥꯏꯕꯒꯤ ꯑꯃꯨꯛ ꯊꯨꯔꯛꯑꯦꯀꯣ꯫ ꯒ꯭ꯌꯥꯟ ꯇꯥꯍꯧꯕ꯭ꯔꯥ ꯍꯧꯖꯤꯛꯀꯤꯗꯣ? ꯑꯃꯨꯛꯀ ꯍꯜꯂꯧꯔꯥ? ꯑꯍꯥꯟꯕꯗ ꯑꯩꯈꯣꯏꯅ ꯇꯧꯔꯤꯁꯦ, SPꯒ CPꯒꯁꯦ ꯁꯨꯃꯥꯏꯅ ꯊꯝꯒꯗꯕ꯫ ꯃꯥꯅ 16% ꯃꯥꯡꯕ ꯍꯥꯏꯁꯦ, 100 ꯄꯤꯕ ꯄꯣꯠꯇꯨ 16 ꯃꯥꯡꯉꯗꯤ 84 ꯌꯣꯜꯂꯝꯃꯅꯤ꯫ ꯁꯤꯃ CPꯅ ꯃꯈꯥꯗ, SPꯅ ꯃꯊꯛ ꯊꯝꯃꯣ꯫ ꯑꯗꯩ ꯑꯃꯨꯛ ꯃꯥꯅ 750 ꯒ꯭ꯔꯥꯝ ꯌꯨꯁ ꯇꯧꯏ ꯍꯥꯏꯕꯅꯤꯅ ꯁꯤꯅ CP ꯑꯣꯏꯅꯤ ꯍꯥꯏꯔꯦ꯫ ꯑꯗꯒꯤ ꯑꯁꯦꯡꯕ ꯋꯦꯠ 1000 ꯒ꯭ꯔꯥꯝꯁꯤꯅ SP ꯑꯣꯏꯅꯤ ꯍꯥꯏꯔꯦ꯫ ꯑꯗꯨꯅꯤ SPꯒꯤ ꯃꯊꯛꯇ CPꯅ ꯃꯈꯥ ꯊꯝꯃꯒ ꯀꯛꯊꯠꯅꯔꯣ꯫ ꯑꯗꯨꯗꯤ ꯃꯊꯛꯇ 84, ꯃꯈꯥ 75, ꯁꯤꯅ ꯇꯥꯛꯄꯗꯤ 75ꯁꯤꯅ CP ꯑꯣꯏꯀꯥꯟꯗ 85ꯁꯤꯅ, 84ꯁꯤꯅ, ꯁꯣꯔꯤ, 84ꯁꯤꯅ SPꯅꯦꯕ꯫ ꯀꯌꯥ ꯍꯦꯟꯒꯠꯂꯦ? 9꯫ ꯍꯦꯟꯒꯠꯂꯤꯕ 9ꯁꯤ ꯇꯣꯡꯉꯕꯅꯦꯕ꯫ ꯑꯗꯨ ꯒꯦꯟꯁꯤ ꯄꯥꯔꯁꯦꯟꯗ ꯄꯨꯊꯣꯛꯀꯦ ꯍꯥꯏ ꯇꯥꯔꯗꯤ CPꯅ ꯃꯈꯥꯗ, ꯇꯣꯡꯉꯤꯕ 9ꯁꯤꯅ ꯃꯊꯛꯇ, ꯑꯗꯨꯒ ꯄꯥꯔꯁꯦꯟꯇꯦꯖ ꯄꯨꯊꯣꯛꯄ 100 ꯄꯨꯔꯤꯔꯅꯤꯀꯣ꯫ ꯐꯣꯔꯃꯨꯂꯥꯅꯤꯀꯣ ꯁꯤ꯫ ꯌꯥꯔꯕ? ꯍꯩꯔꯦꯀꯣ ꯁꯦ? ꯊꯧꯅꯥꯎꯖꯝ ꯕꯤꯀ꯭ꯔꯝ ꯃꯩꯇꯩ A ꯇꯥꯏ, ꯌꯥꯝ ꯍꯩꯔꯦ꯫ 12 ꯇꯥꯔꯦ, ꯌꯥꯝ ꯍꯩꯔꯦ, ꯚꯦꯔꯤ ꯒꯨꯗ꯫ ꯁꯤ 12ꯅꯤ ꯃꯌꯥꯝ ꯎꯗꯕ ꯃꯥꯟꯗꯕ꯭ꯔꯥ? 12 ꯁꯤ ꯂꯩꯔꯦ꯫ ꯌꯥꯔꯅꯤꯀꯣ? Then, ꯒ꯭ꯌꯥꯟ ꯇꯥꯍꯧꯕ꯭ꯔꯥ ꯍꯧꯖꯤꯛꯀꯤꯗꯣ? ꯚꯤꯗꯤꯑꯣ ꯑꯣꯏꯅꯁꯨ ꯑꯞꯂꯣꯗ ꯇꯧꯔꯛꯀꯅꯤ, ꯚꯤꯗꯤꯑꯣꯁꯨ ꯔꯦꯀꯣꯔꯗ ꯂꯧꯕꯅꯤꯅ ꯌꯦꯡꯕ ꯌꯥꯅꯤꯀꯣ꯫ ꯀꯣꯏꯁꯟ ꯅꯝꯕꯔ 3ꯗꯅ ꯀꯔꯤ ꯍꯥꯏꯅꯣ? ꯗꯨꯀꯥꯟꯗꯥꯔ ꯑꯃꯅ ꯐꯣꯜꯇꯤ ꯋꯦꯠ, ꯑꯔꯥꯟꯕ ꯋꯦꯠ ꯁꯤꯖꯤꯟꯅꯔꯦ, while proposes to sell the article at cost price and gains a profit of 20%. Find the faulty weight he used for 1000 gram. ꯌꯦꯡꯉꯨꯀꯣ꯫ ꯁꯤꯗ ꯀꯩꯗꯧꯋꯤ ꯈꯪꯕ꯭ꯔꯥ? ꯃꯤꯅ, ꯂꯂꯣꯟꯕꯤꯅ ꯁꯛꯄ ꯋꯥꯁꯛꯄ ꯍꯥꯏꯗꯣ, "ꯏꯕꯨꯡꯉꯣ, ꯑꯩ ꯃꯍꯨꯠꯇ ꯇꯥꯔ ꯌꯣꯟꯊꯣꯛꯑꯝꯃꯤ" ꯍꯥꯏꯗ꯭ꯔꯣ? ꯃꯍꯨꯠ ꯇꯥꯔ ꯌꯣꯟꯊꯣꯛꯑꯗꯤ ꯃꯥ ꯃꯥꯡꯉꯝꯃꯣꯏ, ꯇꯣꯡꯁꯨ ꯇꯣꯡꯉꯣꯏ, ꯃꯥꯡꯁꯨ ꯃꯥꯡꯉꯣꯏ ꯅꯠꯇ꯭ꯔꯥ? ꯇꯧꯕꯗ ꯁꯦꯐꯂꯥꯗ ꯍꯨꯔꯥꯜꯂꯦꯕ꯫ ꯅꯠꯇ꯭ꯔꯥ? ꯁꯤꯗ ꯍꯥꯏꯅꯗꯥꯏꯅꯦ, "ꯃꯍꯨꯠꯇ ꯌꯣꯟꯕꯤꯔꯒꯦ ꯅꯪ ꯑꯣꯏꯕꯒꯤ" ꯍꯥꯏꯖꯤꯟꯗꯅ, ꯄꯣꯠꯁꯤ ꯐꯠꯇ꯭ꯔꯦ ꯍꯥꯏꯖꯤꯟꯗꯣꯏꯅꯦꯕ꯫ ꯑꯗꯨꯅꯤ ꯇꯧꯔꯤꯁꯤ, ꯃꯍꯨꯠꯇ ꯌꯣꯜꯂꯤꯗꯤ ꯍꯥꯏꯖꯔꯒ ꯃꯥꯅ ꯇꯣꯡꯉꯤꯅꯤ ꯀꯌꯥ? 25% ꯇꯣꯡꯉꯤ ꯅꯠꯇ꯭ꯔꯣ? 25% ꯇꯣꯡꯕ ꯍꯥꯏꯁꯦ, 25ꯁꯦ ꯐ꯭ꯔꯦꯛꯁꯟꯗ ꯀꯌꯥ ꯃꯥꯟꯅꯩꯕ? 1 ꯕꯥꯏ 25 ꯕꯥꯏ 100 ꯂꯥꯛꯇꯣꯏ ꯅꯠꯇ꯭ꯔꯣ? ꯁꯤꯒꯤ ꯄꯥꯔꯁꯦꯟꯇꯦꯖꯁꯤ 100 ꯅꯠꯇ꯭ꯔꯣ? ꯁꯤ ꯈꯪꯗꯕ ꯃꯤ ꯌꯥꯎꯔꯝꯗꯣꯏꯅꯦꯕ, ꯁꯣꯟꯕ ꯀꯥꯡꯕꯨ꯫ ꯇꯞ ꯇꯞꯅ ꯏꯝꯄ꯭ꯔꯨꯞ ꯂꯥꯛꯀꯅꯤꯀꯣ꯫ 25 ꯑꯃ, 25, ꯃꯔꯤ ꯀꯛꯅꯩꯅꯤꯀꯣ ꯁꯦ꯫ ꯑꯗꯨꯗꯤ ꯀꯩ ꯍꯥꯏꯅꯣ ꯁꯦ? ꯃꯔꯤꯗ ꯂꯩꯔꯛꯄ ꯄꯣꯠꯇꯨ ꯀꯌꯥ ꯇꯣꯡꯉꯦ ꯍꯥꯏꯅꯣ ꯁꯦ? ꯁꯤꯗ 100ꯗ 25 ꯇꯣꯡꯉꯦ ꯍꯥꯏꯕꯅꯦꯕ꯫ ꯍꯥꯏꯕꯗꯤ 100 ꯄꯤꯕ ꯄꯣꯠꯇꯨ 25 ꯇꯣꯡꯉꯦ ꯍꯥꯏꯕꯅꯦꯕꯀꯣ, ꯁꯤ ꯍꯥꯏꯔꯝꯃꯤꯁꯦ꯫ ꯍꯧꯖꯤꯛꯅ ꯀꯛꯊꯠꯅꯔꯒ 1 ꯕꯥꯏ 4 ꯇꯥꯔꯛꯄꯁꯤꯗ ꯍꯥꯏꯗꯣꯏꯁꯤꯅ ꯀꯔꯤ ꯍꯥꯏꯗꯣꯏꯕ? ꯃꯔꯤꯗ ꯂꯩꯔꯛꯄ ꯄꯣꯠꯇꯣ ꯑꯃ ꯇꯣꯡꯉꯦ ꯍꯥꯏꯗꯣꯏꯅꯦꯕ ꯁꯤꯗ ꯍꯥꯏꯗꯣꯏꯁꯤꯅ꯫ ꯃꯌꯥꯝ ꯒ꯭ꯌꯥꯟ ꯇꯥꯏꯀꯣ ꯁꯦ? ꯑꯔꯊ ꯍꯟꯕꯒꯤ ꯃꯑꯣꯡꯁꯦ ꯁꯨꯃꯥꯏꯅ ꯃꯩꯇꯩꯂꯣꯟꯗ ꯁꯦꯡ ꯁꯦꯡꯅ, ꯑꯗꯨꯅꯅꯤ ꯍꯤꯟꯗꯤ ꯃꯤꯗꯤꯌꯝꯒꯤ ꯑꯣꯖꯥꯅ ꯇꯥꯛꯄ ꯑꯩꯈꯣꯏ ꯈꯦꯠꯅꯗꯣꯏꯁꯦ꯫ ꯃꯣꯏꯁꯨ ꯂꯥꯏꯔꯤꯛ ꯇꯥꯛꯄ ꯍꯩ, ꯑꯩꯈꯣꯏꯁꯨ ꯃꯣꯏ ꯑꯗꯨꯃꯥꯏꯅ ꯁꯣꯔꯠꯀꯠ ꯍꯩ, ꯇꯧꯕꯇꯕꯨ ꯑꯩꯈꯣꯏꯅ ꯏꯃꯥ ꯂꯣꯟꯗ ꯇꯥꯛꯂꯛꯄꯒꯤꯀꯣ꯫ ꯃꯔꯤ ꯄꯤꯕ ꯄꯣꯠꯇꯣ ꯑꯃ ꯇꯣꯡꯉꯗꯤ, ꯍꯥ? ꯃꯔꯤ ꯄꯤꯕ ꯄꯣꯠꯇꯣ ꯑꯃ ꯇꯣꯡꯉꯗꯤ ꯀꯌꯥ ꯌꯣꯜꯂꯝꯃꯅꯤ? ꯃꯉꯥ ꯌꯣꯜꯂꯣꯏꯗ꯭ꯔꯣ? ꯆꯨꯝꯃꯤꯀꯣ? ꯁꯤ ꯈꯪꯉꯦ꯫ ꯁꯤꯐꯥꯎꯗꯤ ꯅꯣꯏ ꯈꯪꯉꯝꯃꯤꯀꯣ, ꯁꯤꯒꯤ ꯄꯤꯔꯝꯃꯤꯕꯁꯤꯗꯒꯤ꯫ ꯑꯗꯣ ꯉꯁꯥꯏ ꯀꯔꯤ ꯍꯥꯏ? ꯃꯥꯅ ꯀꯦꯖꯤ 1 ꯂꯨꯝꯕ, ꯍꯥꯏꯗꯤ ꯒ꯭ꯔꯥꯝ 1000 ꯂꯨꯝꯕꯗꯨꯒꯤ ꯃꯍꯨꯠꯇ ꯀꯔꯝꯕ ꯁꯦꯔ ꯐꯂꯥ ꯌꯨꯁ ꯇꯧꯗꯣꯏꯅꯣ, ꯀꯔꯝꯕ ꯋꯦꯠ ꯁꯤꯖꯤꯟꯅꯗꯣꯏꯅꯣ ꯍꯥꯏꯕ ꯅꯠꯇ꯭ꯔꯣ? ꯉꯁꯥꯏ ꯀꯔꯤ ꯍꯥꯏꯒꯤ? ꯑꯁꯦꯡꯕ ꯑꯔꯨꯝꯕꯁꯦ ꯑꯩꯈꯣꯏꯅ SPꯅꯤ ꯍꯥꯏꯕ꯭ꯔꯥ, CPꯅꯤ ꯍꯥꯏꯕ꯭ꯔꯥ ꯁꯦ? 1000 ꯒ꯭ꯔꯥꯝꯁꯦ SPꯔꯣ, CPꯔꯣ? CPꯔꯣ? SP ꯅꯠꯇ꯭ꯔꯣ ꯑꯁꯦꯡꯕ ꯂꯨꯝꯕꯗꯨꯅ? ꯑꯁꯤ SPꯅꯤꯅꯦ꯫ SPꯁꯤ 1000 ꯀꯌꯥꯅꯣ? SP ꯃꯄꯥꯗ ꯆꯤꯡꯗꯔꯣ꯫ SPꯁꯤ ꯔꯦꯁꯤꯌꯣꯗ 5 ꯑꯣꯏꯕꯗꯣ ꯑꯁꯦꯡꯕꯗꯅ ꯀꯌꯥ ꯍꯥꯏꯔꯤꯕ? 1000 ꯒ꯭ꯔꯥꯝ ꯅꯠꯇ꯭ꯔꯣ? ꯀꯌꯥꯝ ꯄꯨꯔꯤ ꯇꯥꯏꯁꯦ? ꯀꯌꯥꯝ ꯄꯨꯔꯤ ꯇꯥꯏ ꯑꯝꯇ ꯍꯥꯏꯔꯣ꯫ 200 ꯄꯨꯔꯤ ꯇꯥꯗꯕ꯭ꯔꯥꯅꯦ ꯁꯤꯕꯣ? 200 ꯗꯛ ꯌꯦꯟꯊꯣꯛꯑꯒꯁꯨ ꯈꯪꯕꯅꯤ ꯁꯤꯗ꯫ 200 ꯄꯨꯔꯤ ꯇꯥꯔꯦꯀꯣ꯫ ꯁꯣꯝꯗ 200 ꯄꯨꯔꯤ ꯇꯥꯔꯗꯤ ꯁꯤꯁꯨ 200 ꯄꯨꯔꯤ ꯇꯥꯔꯅꯤ꯫ ꯔꯦꯁꯤꯌꯣꯒꯤ ꯅꯤꯌꯣꯝ ꯑꯃ ꯂꯩꯗꯥꯏꯅꯦ? ꯅꯥꯀꯟ ꯑꯃꯗ 200 ꯄꯨꯔꯤꯗꯤ, ꯅꯥꯀꯟ ꯑꯃꯗ 200 ꯄꯨꯔꯤꯗꯤ 800 ꯇꯥꯔꯕ? 800 ꯒ꯭ꯔꯥꯝ꯫ ꯑꯗꯨ ꯇꯥꯔꯒꯗꯤ ꯃꯌꯥꯝ ꯀꯩꯗꯧꯔꯦ? ꯃꯥꯅ ꯒ꯭ꯔꯥꯝ 1000ꯗꯣ ꯒ꯭ꯔꯥꯝ 800 ꯁꯤꯅꯦ ꯍꯥꯏꯗꯣꯏꯅꯤ꯫ ꯁꯨꯃꯥꯏꯅ ꯑꯪꯀ ꯍꯣꯠꯇꯣꯏꯅꯤ꯫ ꯌꯥꯔꯕ? ꯄ꯭ꯔꯣꯐꯤꯠꯀ ꯒꯦꯟꯒ ꯆꯞ ꯃꯥꯟꯅꯩ ꯀꯣ꯫ ꯁꯥꯏꯀ꯭ꯂꯣꯟ, ꯁꯥꯏꯀ꯭ꯂꯣꯟ ꯍꯥꯏ ꯆꯨꯝꯃꯦ꯫ MD ꯃꯁꯨꯗ, ꯃꯨꯝꯕꯥꯏꯗ ꯀꯣꯆꯤꯡ ꯇꯧꯔꯒ ꯂꯩꯕꯅꯤ꯫ ꯁꯥꯔꯅ ꯇꯥꯛꯏꯕ ꯁꯨꯃꯥꯏꯅꯗꯤ ꯑꯣꯏꯗꯦ, ꯊꯨꯅ ꯍꯩꯒꯗꯕ ꯃꯑꯣꯡꯗ ꯇꯥꯛꯄꯤꯔꯦ꯫ Thank you, thank you. ꯑꯩꯈꯣꯏꯁꯦ ꯍꯧꯖꯤꯛꯀꯤꯗꯤ ꯒ꯭ꯌꯥꯟ ꯇꯥꯍꯧꯗꯕ꯭ꯔꯥ? ꯍꯥꯟꯅꯗꯩ ꯀ꯭ꯂꯥꯁ ꯌꯥꯎꯕ ꯃꯤꯅꯗꯤ ꯈꯤꯇꯪ ꯈꯪꯅꯤ, ꯈꯤꯇꯪ ꯉꯁꯤꯗ ꯂꯥꯛꯄ ꯃꯤꯅꯗꯤ ꯒ꯭ꯌꯥꯟꯗꯤ ꯇꯥꯔꯒ ꯂꯧꯁꯤꯟꯕꯗ ꯈꯤꯇꯪ ꯇꯞꯂꯞ ꯂꯩꯔꯝ, ꯇꯞꯄ꯭ꯔꯥ? ꯑꯗꯨꯒ ꯑꯗꯨ ꯄ꯭ꯔꯃꯥꯟ ꯑꯃ ꯇꯧꯔꯥ? ꯑꯩꯁꯦ ꯍꯧꯖꯤꯛ ꯂꯝꯄꯥꯛꯇ ꯂꯝꯖꯦꯟ ꯆꯦꯟꯕꯀꯣ, ꯄꯟꯊꯨꯡꯐꯝ ꯌꯧꯕꯗ ꯈꯔ ꯇꯞꯅꯦꯕ꯫ ꯅꯨꯃꯤꯠ ꯅꯤꯅꯤ ꯍꯨꯝꯅꯤ ꯆꯦꯟꯁꯦꯕꯀꯣ, ꯃꯤꯅꯤꯠ 5 ꯆꯪꯉꯝꯕꯗꯣ 4 ꯆꯦꯜꯂꯛꯀꯅꯦꯕ꯫ ꯀꯩꯒꯤꯅꯣ ꯍꯥꯏꯕꯗ ꯅꯨꯡꯇꯤꯒꯤ ꯆꯦꯜꯂꯛꯇ꯭ꯔꯤꯕꯩꯅꯦꯕ꯫ ꯒ꯭ꯌꯥꯟ ꯇꯥꯏꯀꯣ? ꯆꯂꯨ ꯇꯥꯗ꯭ꯔꯤ ꯍꯥꯏꯇꯥꯔꯦ, ꯏꯁꯦꯡ ꯁꯦꯡꯅ ꯍꯥꯏꯔꯕꯗ꯫ ꯃꯁꯤꯗꯤ ꯑꯗꯨꯅ ꯉꯁꯤꯗ ꯂꯥꯛ ꯀꯥꯡꯕꯨꯗ ꯆꯂꯨ ꯈꯤꯇꯪ ꯇꯥꯕ ꯋꯥꯠꯈꯤꯅꯤ꯫ ꯑꯗꯨ ꯚꯤꯗꯤꯑꯣꯗ ꯑꯃꯨꯛ ꯌꯦꯡꯉꯣ, ꯑꯗꯨ ꯆꯂꯨ ꯇꯥꯔꯛꯅꯕ ꯍꯟꯖꯤꯟ ꯍꯟꯖꯤꯟ ꯌꯦꯡꯉꯣ, ꯚꯤꯗꯤꯑꯣ ꯑꯞꯂꯣꯗ ꯇꯧꯔꯛꯀꯗꯣꯏꯅꯤ꯫ ꯑꯩꯅ ꯇꯥꯛꯏꯕ ꯀ꯭ꯂꯥꯁꯁꯤꯒꯤ, ꯑꯩ ꯀꯣꯆꯤꯡꯒꯤ, ꯑꯩꯒꯤ ꯁꯥꯇ꯭ꯔꯁꯤꯡꯒꯤ ꯅꯣꯏꯅ ꯈ꯭ꯋꯥꯏꯗꯒꯤ ꯀꯥꯟꯅꯔꯤꯁꯦ ꯑꯇꯩ ꯅꯠꯇꯦꯕ꯫ ꯑꯩꯅ ꯀ꯭ꯂꯥꯁ ꯐꯖꯅ ꯇꯥꯛꯏꯕꯁꯤ ꯃꯊꯛꯇ ꯄ꯭ꯂꯁ ꯔꯦꯀꯣꯔꯗꯦꯠ ꯀ꯭ꯂꯥꯁꯇꯣ ꯚꯤꯗꯤꯑꯣ ꯑꯣꯏꯅ ꯁꯥꯇ꯭ꯔꯁꯤꯡꯗ ꯑꯦꯕꯥꯏꯂꯦꯕꯜ ꯑꯣꯏꯍꯟꯕꯁꯦ ꯁꯤꯅꯦꯕ꯫ ꯑꯗꯣ ꯅꯣꯏꯅꯗꯤ ꯇꯨꯏꯁꯟ ꯐꯤꯒꯁꯦ ꯑꯩꯉꯣꯟꯗꯅ ꯍꯦꯟꯅ ꯄꯤꯐꯝ ꯊꯣꯛꯏꯅꯦ ꯑꯇꯩ ꯀꯣꯆꯤꯡ ꯁꯦꯟꯇꯔꯗꯒꯤꯀꯣ꯫ ꯃꯌꯥꯝꯅ 18, 19 ꯂꯧꯅꯀꯥꯟꯗ ꯑꯩꯅ ꯀꯌꯥ ꯂꯧꯔꯤꯕ? 16꯫ ꯑꯗꯣ ꯉꯁꯥꯏ 16ꯗꯣ ꯑꯃꯨꯛ 20% ꯗꯤꯁꯀꯥꯎꯟ ꯄꯤꯊꯣꯛꯑꯗꯤ ꯀꯌꯥꯅꯣ? ꯑꯪꯀ ꯍꯣꯠꯂꯣꯅꯦ ꯑꯝꯇ꯫ 16ꯗ ꯀꯥꯏꯅꯣ ꯃꯨꯊꯠ ꯌꯥꯗ꯭ꯔꯦ꯫ 16, 12, 20% ꯇꯥꯔꯗꯤ 80%, 80% ꯑꯣꯐ ꯉꯁꯥꯏꯒꯤ 16,000ꯗꯤ ꯀꯩꯅꯣ ꯇꯥꯔꯝꯃꯅꯤ, 12,000 ꯇꯥꯔꯝꯒꯅꯤ꯫ ꯅꯠꯇꯦ, 16,000ꯗꯤ ꯇꯥꯗꯦ, 15,000 ꯍꯥꯏꯔꯦꯀꯣ꯫ ꯁꯤꯗꯗꯤ ꯑꯗꯨꯝ 15ꯗꯣ ꯍꯣꯠꯄꯗ ꯐꯥꯎ ꯀꯩꯅꯣ ꯇꯥꯔꯦ꯫ ꯇꯥꯔꯦꯀꯣ? ꯑꯗꯨꯅ ꯇꯥꯕꯤꯔꯕꯅꯤꯀꯣ ꯃꯌꯥꯝ, ꯑꯩꯅ ꯍꯥꯏꯁꯦ꯫ ꯑꯣꯐꯂꯥꯏꯟꯗꯅꯤꯅ ꯑꯣꯖꯥ ꯃꯌꯥꯝ ꯑꯃ ꯌꯥꯎꯔ ꯇꯧꯔꯛꯄꯅꯤꯅꯅꯦ, ꯍꯧꯖꯤꯛꯀꯥꯟꯗꯤꯅꯦ, ꯀꯥ ꯚꯔꯥ, ꯑꯗꯒꯤ ꯗꯤꯄꯣꯖꯤꯠ ꯀꯩꯀꯥ ꯆꯥꯎꯋꯦ ꯍꯥꯏꯕ, ꯀꯥ ꯚꯔꯥꯒꯁꯦ ꯊꯥ ꯑꯃꯗ ꯄꯩꯁꯥ ꯆꯥꯎ ꯆꯥꯎ ꯂꯧꯋꯦ ꯍꯥꯏꯕ꯫ ꯌꯥꯗꯕꯅꯦ ꯍꯦꯛꯇ ꯐꯥꯒꯤ꯫ ꯄꯣꯠꯁꯤꯀꯣ, ꯃꯇꯝꯒꯤ ꯆꯠꯅꯕꯤ ꯑꯣꯏꯔꯛꯏꯅꯤ꯫ ꯑꯗꯨꯅꯅꯤ ꯇꯧꯅꯔꯤꯁꯤꯀꯣ꯫ What is the faulty weight used by dishonest shopkeeper instead of the original weight of 1 kg? Profit 25% ꯐꯪꯅꯕ, ꯍꯧꯖꯤꯛꯀꯤꯗꯨꯒ ꯀꯣꯏꯁꯟ ꯃꯥꯟꯅꯩ, ꯋꯥꯍꯩ ꯋꯥꯇꯥ ꯈꯦꯠꯅꯕ ꯋꯥꯅꯤ꯫ ꯀꯦꯖꯤ 1ꯒꯤ ꯃꯍꯨꯠꯇ ꯀꯩꯗꯧꯕ? ꯒ꯭ꯔꯥꯝ ꯀꯌꯥ ꯁꯤꯖꯤꯟꯅꯒꯗꯒꯦ? ꯃꯥꯅ 25% ꯇꯣꯡꯒꯦ ꯍꯥꯏꯇꯥꯔꯒꯗꯤ ꯍꯥꯏꯕ ꯅꯠꯇ꯭ꯔꯣ? ꯉꯁꯥꯏꯒꯤꯗꯨꯗꯤ ꯆꯞ ꯃꯥꯟꯅꯩ꯫ 25% ꯇꯣꯡꯕ ꯍꯥꯏꯗꯤ ꯀꯩꯗꯧꯔꯦ? ꯄ꯭ꯔꯣꯐꯤꯠ 25% ꯇꯣꯡꯕ ꯍꯥꯏꯗꯤ ꯁꯤ 1/4 ꯃꯥꯟꯅꯩ ꯍꯥꯏꯈ꯭ꯔꯦ꯫ ꯑꯃꯨꯛꯀ ꯍꯟꯖꯤꯜꯂꯕꯅꯤꯀꯣ ꯍꯧꯖꯤꯛꯀꯤꯗꯣ꯫ CPꯅ ꯁꯤ ꯑꯣꯏꯔꯅꯤ, ꯁꯤꯅ ꯇꯣꯡꯉꯦ꯫ ꯑꯗꯨ CPꯅ 4 ꯑꯣꯏꯀꯥꯟꯗ ꯑꯃ ꯇꯣꯡꯉꯗꯤ SPꯗꯨ 5 ꯑꯣꯏꯔꯝꯃꯅꯤ ꯍꯥꯏꯕ꯫ ꯒ꯭ꯌꯥꯟ ꯇꯥꯏꯀꯣ? ꯑꯗꯨ ꯇꯥꯔꯗꯤ SPꯗꯨ 5 ꯑꯣꯏꯀꯥꯟꯗ ꯁꯤ SPꯅꯤ ꯍꯥꯏꯗꯥꯏꯅꯦ, ꯑꯁꯦꯡꯕ ꯋꯦꯠꯁꯦ꯫ ꯑꯁꯦꯡꯕ ꯋꯦꯠ 1 kgꯁꯤ SPꯅꯤ, ꯑꯗꯨ ꯒ꯭ꯔꯥꯝꯗ ꯑꯣꯟꯊꯣꯛꯑꯗꯤ 1000 ꯒ꯭ꯔꯥꯝ ꯅꯠꯇ꯭ꯔꯣ? ꯈꯔ ꯊꯨꯅ ꯇꯥꯒꯦꯀꯣ ꯁ꯭ꯋꯥꯏ ꯀꯥꯟꯗꯅ ꯑꯃꯨꯛ꯫ ꯀꯌꯥꯝ ꯄꯨꯔꯤ? 200 ꯄꯨꯔꯤ ꯅꯠꯇ꯭ꯔꯣ ꯁꯦ? ꯑꯗꯨ ꯇꯥꯔꯗꯤ ꯁꯣꯝꯁꯨ 200ꯅ ꯄꯨꯔꯤꯔꯒ ꯀꯌꯥ ꯇꯥꯔꯅꯤ? 800꯫ ꯃꯃꯥꯡꯒꯤꯗꯨꯒ ꯆꯞ ꯃꯥꯟꯅꯩ, ꯀꯣꯏꯁꯟꯗꯨ ꯁꯤꯅ ꯀꯦꯖꯤ 1 ꯍꯥꯏꯔꯝꯕꯩ ꯋꯥꯅꯤ, ꯉꯁꯥꯏꯅ 1000 ꯒ꯭ꯔꯥꯝ ꯍꯥꯏꯔꯝꯕꯩ ꯋꯥꯅꯤꯀꯣ꯫ ꯑꯗꯨꯗꯤ ꯀꯦꯖꯤ 1 ꯃꯍꯨꯠꯇ ꯀꯌꯥ ꯁꯤꯖꯤꯟꯅꯔꯦꯕ? 1000 ꯒ꯭ꯔꯥꯝ ꯌꯨꯁ ꯇꯧꯔꯦ ꯍꯥꯏꯔꯅꯤ, ꯁꯤꯅ ꯑꯟꯁꯔꯅꯤ꯫ ꯑꯣꯞꯁꯟ ꯅꯝꯕꯔ D ꯇꯥꯔꯅꯤ, ꯃꯦꯝ꯫ ꯀꯣ꯫ ꯑꯩ ꯃꯨꯠꯈ꯭ꯔꯦ, ꯂꯥꯏꯚꯁꯨ ꯂꯣꯏꯔꯝꯃꯅꯤ꯫ ꯆꯕꯠꯅꯩꯌꯦ꯫ ꯑꯗꯨꯕꯨ ꯔꯦꯀꯣꯔꯗꯇꯤ ꯑꯗꯨꯝ ꯂꯩꯔꯤ꯫ ꯀꯣ꯫ ꯃꯩꯁꯦ ꯏꯟꯚꯔꯇꯔꯗꯩ ꯊꯤꯟꯕ ꯅꯠꯇ꯭ꯔꯣ? ꯔꯦꯀꯣꯔꯗꯇꯤ ꯑꯗꯨꯝ ꯌꯥꯔꯤ, ꯃꯤꯅ ꯁꯤ ꯌꯥꯔꯦ꯫ ꯃꯌꯥꯝ, ꯃꯩ ꯃꯨꯠꯈ꯭ꯔꯦ, ꯂꯥꯏꯚꯁꯦ ꯂꯣꯏꯁꯤꯟ ꯇꯥꯕꯅꯤꯀꯣ꯫ ꯑꯗꯨ ꯁꯤ ꯂꯩꯔꯦ, ꯀꯣꯏꯁꯟ ꯅꯝꯕꯔ 40꯫ ꯁꯤ ꯂꯩꯔꯦ, ꯃꯩꯁꯦ ꯃꯨꯠꯈ꯭ꯔꯦꯀꯣ꯫ ꯃꯩ ꯃꯨꯠꯂꯤꯉꯩꯁꯤꯗ ꯃꯌꯥꯝ ꯆꯥꯟꯁ ꯂꯧꯔꯒ ꯑꯗꯨꯝ ꯂꯦꯞꯍꯧꯗ ꯌꯥꯔꯣꯏ ꯇꯧꯔꯤꯁꯤ꯫